ꯈꯨꯔꯨꯝꯖꯔꯤ꯫ ꯇꯣꯝ ꯇꯤꯚꯤꯒꯤ The Morning Talk, Raising the Voiceꯀꯤ ꯊꯧꯔꯝꯗ ꯃꯌꯥꯝꯕꯨ ꯇꯔꯥꯝꯅ ꯑꯣꯛꯆꯔꯤ꯫ ꯑꯍꯥꯟꯕ ꯑꯣꯏꯅ ꯉꯁꯤ ꯃꯅꯤꯄꯨꯔꯗ ꯐꯣꯡꯅꯔꯤꯕ ꯄꯥꯎꯆꯦꯁꯤꯡ ꯑꯁꯤꯒꯤ, ꯃꯅꯤꯄꯨꯔꯤ ꯄꯥꯎꯆꯦꯁꯤꯡ ꯑꯁꯤꯒꯤ ꯃꯔꯨꯑꯣꯏꯕ ꯄꯥꯎꯁꯤꯡꯁꯤ ꯀꯔꯤ ꯀꯔꯤ ꯌꯥꯎꯔꯤꯕꯒꯦ ꯍꯥꯏꯕꯁꯤ ꯄꯨꯟꯅ ꯈꯪꯃꯤꯟꯅꯁꯤ꯫ ꯂꯝꯖꯤꯡꯕ ꯇꯥꯏꯝꯁꯇ CMHT card ꯁꯤꯖꯤꯟꯅꯗꯨꯅ ꯃꯅꯤꯄꯨꯔ ꯋꯥꯡꯃꯒꯤ ꯍꯣꯁꯄꯤꯇꯥꯜꯗ ꯂꯥꯌꯦꯡꯕ ꯌꯥꯔꯒꯅꯤ ꯍꯥꯏꯕ ꯄꯥꯎ ꯌꯥꯎꯔꯤ꯫ ꯑꯇꯣꯞꯄ ꯄꯥꯎ ꯑꯃꯗ, ꯗꯤꯁꯇꯔꯕ ꯑꯦꯔꯤꯌꯥ ꯊꯥ 6 ꯁꯥꯡꯗꯣꯛꯅꯕ ꯀꯦꯕꯤꯅꯦꯠꯅ ꯋꯥꯔꯦꯞ ꯂꯧꯈ꯭ꯔꯦ ꯍꯥꯏꯕ ꯄꯥꯎ ꯌꯥꯎꯔꯦ꯫ ꯁꯤꯇꯤꯖꯦꯟꯁꯤꯞ ꯑꯦꯃꯦꯟꯗꯃꯦꯟꯠ ꯑꯦꯛꯀꯤ ꯃꯇꯥꯡꯗ ꯐꯣꯡꯉꯛꯄ ꯄꯥꯎꯗ, ꯑꯣꯄꯣꯖꯤꯁꯟ ꯄꯥꯔꯇꯤꯅ ꯑꯄꯥꯝꯕ ꯃꯑꯣꯡꯗ ꯈꯣꯡꯖꯪ ꯆꯪꯁꯤꯟꯕ ꯌꯥꯒꯅꯤ, ꯂꯩꯉꯥꯛꯀꯤ ꯆꯞ ꯆꯥꯕ ꯐꯤꯔꯦꯞ ꯂꯩ ꯍꯥꯏꯕ ꯍꯣꯝ ꯃꯤꯅꯤꯁꯇꯔ ꯑꯃꯤꯠ ꯁꯥꯍꯒꯤ ꯋꯥꯐꯝ ꯌꯥꯎꯔꯤ꯫ ꯔꯨꯜ ꯁꯦꯝꯕꯗ JC ILPS ꯇꯥꯟꯅꯔꯝꯒꯗꯕꯅꯤ ꯍꯥꯏꯕ ILP system implement ꯇꯧꯕꯒꯤ ꯋꯥꯐꯝ ꯌꯥꯎꯔꯤ꯫ ꯋꯥꯀꯠ ꯃꯤꯐꯝ ꯆꯠꯊꯍꯟꯈꯤꯗꯕ ꯃꯤꯑꯣꯏꯕꯒꯤ ꯍꯛ ꯈꯣꯡꯒꯥꯎꯅꯕꯅꯤ ꯍꯥꯏꯕ ꯋꯥꯐꯝꯁꯤꯡ, ꯄꯥꯎꯁꯤꯡ ꯑꯁꯤꯅ ꯂꯝꯖꯤꯡꯕ ꯇꯥꯏꯝꯁꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯁꯅꯥ ꯂꯩꯕꯥꯛꯅꯤ꯫ ꯁꯅꯥ ꯂꯩꯕꯥꯛꯇ ꯌꯥꯎꯔꯤꯕꯁꯤ, ꯃꯤꯅꯤꯁꯇꯔꯒ ꯂꯩꯉꯥꯛ ꯁꯧꯒꯠꯂꯤꯕ MLAꯁꯤꯡꯒ ꯃꯨꯛꯈꯥꯏꯅꯔꯦ, ꯉꯁꯤꯗꯒꯤ ꯍꯧꯒꯗꯧꯔꯤꯕ ꯑꯦꯁꯦꯝꯕ꯭ꯂꯤ ꯁꯦꯁꯟ ꯌꯥꯎꯔꯣꯏ ꯍꯥꯏꯗꯨꯅ MLA 18 hotel ꯀ꯭ꯂꯥꯁꯤꯛꯇ ꯀꯦꯝꯞ ꯇꯧꯈ꯭ꯔꯦ ꯍꯥꯏꯕ ꯁꯔꯀꯥꯔ ꯃꯅꯨꯡꯒꯤ ꯂꯥꯟꯁꯦ ꯑꯃꯨꯛ ꯃꯊꯤ ꯐꯣꯡꯕꯒꯤ ꯄꯥꯎ ꯌꯥꯎꯔꯦ꯫ ꯂꯥꯏꯌꯦꯡꯁꯪ ꯌꯧꯕ ꯅꯪꯗꯅ ꯀꯔꯥꯡꯒꯤ ꯅꯨꯄꯤ ꯑꯃ ꯍꯤ ꯃꯊꯛꯇ ꯑꯉꯥꯡ ꯎꯅꯈ꯭ꯔꯦ ꯍꯥꯏꯕ ꯄꯥꯎ ꯌꯥꯎꯔꯤ꯫ ꯆꯞ ꯃꯥꯟꯅꯕ ꯄꯥꯎꯗ, ꯀꯦꯕꯤꯅꯦꯠꯀꯤ ꯋꯥꯔꯦꯞꯇ ꯗꯤꯁꯇꯔꯕ ꯑꯦꯔꯤꯌꯥ ꯁ꯭ꯇꯦꯇꯁ ꯁꯥꯡꯗꯣꯛꯅꯕ ꯋꯥꯔꯦꯞ ꯂꯧꯈ꯭ꯔꯦ ꯍꯥꯏꯕ ꯄꯥꯎ ꯌꯥꯎꯔꯦ꯫ ꯃꯅꯤꯄꯨꯔ ꯌꯥꯎꯅ ꯁ꯭ꯇꯦꯠ ꯅꯤꯄꯥꯟꯒꯤ ꯍꯤꯟꯗꯨꯁꯤꯡ ꯃꯥꯏꯅꯣꯔꯤꯇꯤ ꯑꯣꯏꯍꯟꯕ ꯀꯣꯔꯠꯅ ꯌꯥꯈꯤꯗ꯭ꯔꯦ ꯍꯥꯏꯕ ꯄꯥꯎꯁꯤꯡ ꯑꯁꯤꯅ ꯁꯅꯥ ꯂꯩꯕꯥꯛꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯍꯨꯌꯦꯟ ꯂꯥꯟꯄꯥꯎꯅꯤ꯫ ꯍꯨꯌꯦꯟ ꯂꯥꯟꯄꯥꯎꯗ ꯑꯍꯥꯟꯕ ꯂꯩꯃꯥꯏꯗ ꯑꯇꯩ ꯈꯕꯔꯁꯤꯡꯒꯤ ꯈꯤꯇꯪ ꯇꯣꯉꯥꯟꯅ ꯌꯥꯎꯕꯁꯤ, ꯄꯥꯀꯤꯁꯇꯥꯟꯒꯤ ꯍꯥꯟꯅꯒꯤ ꯄ꯭ꯔꯁꯤꯗꯦꯟꯠ ꯄꯔꯚꯦꯖ ꯃꯨꯁꯥꯔꯐ ꯁꯤꯕꯒꯤ ꯆꯩꯔꯥꯛ ꯄꯤꯅꯕ ꯈꯪꯍꯟꯈ꯭ꯔꯦ ꯍꯥꯏꯕ ꯌꯥꯎꯔꯦ꯫ ꯑꯗꯨꯒ ꯀꯨꯝꯖꯥ 2014ꯒꯤ ꯃꯇꯨꯡꯗ ꯂꯧꯐꯝꯗ ꯌꯨꯝ ꯀꯩ ꯁꯥꯖꯤꯜꯂꯝꯕꯁꯤꯡꯒꯤ ꯃꯊꯛꯇ ꯑꯦꯛꯁꯟ ꯂꯧꯈꯠꯅꯕ ꯀꯦꯕꯤꯅꯦꯠꯅ ꯂꯦꯞꯅꯈ꯭ꯔꯦ ꯍꯥꯏꯕ ꯉꯔꯥꯡ ꯄꯥꯡꯊꯣꯛꯈꯤꯕ ꯀꯦꯕꯤꯅꯦꯠ ꯃꯤꯐꯝꯒꯤ ꯑꯇꯣꯞꯄ ꯋꯥꯔꯦꯞ ꯑꯃꯒꯤ ꯄꯥꯎ ꯌꯥꯎꯔꯤ꯫ ꯏꯟꯗꯣ ꯅꯥꯒꯥ ꯄꯤꯁ ꯇꯣꯛꯀꯤ ꯋꯥꯔꯣꯏꯁꯤꯟ ꯑꯊꯨꯕꯗ ꯄꯨꯔꯛꯎ ꯍꯥꯏꯗꯨꯅ ꯈꯣꯡꯆꯠ ꯆꯠꯈ꯭ꯔꯦ ꯍꯥꯏꯕ ꯄꯥꯎ ꯑꯃꯁꯨ ꯌꯥꯎꯔꯤ꯫ ꯑꯗꯨꯒ ꯑꯇꯣꯞꯄ ꯄꯥꯎ ꯑꯃꯗ, CMHTꯒꯤ ꯃꯇꯥꯡꯗ ꯅꯥꯔꯥꯌꯅ ꯁꯨꯄꯔ ꯁ꯭ꯄꯦꯁꯤꯌꯦꯂꯤꯇꯤ ꯍꯣꯁꯄꯤꯇꯥꯜ ꯒꯨꯋꯥꯍꯥꯇꯤꯒ MOU ꯈꯨꯠꯌꯦꯛ ꯄꯤꯅꯈ꯭ꯔꯦ ꯍꯥꯏꯕ, ꯑꯩꯈꯣꯏ CMHT card ꯁꯤꯖꯤꯟꯅꯔꯒ ꯑꯇꯣꯞꯄ ꯍꯣꯁꯄꯤꯇꯥꯜꯁꯤꯡꯗ ꯂꯥꯌꯦꯡꯕ ꯌꯥꯕꯒꯤ ꯄꯥꯎ ꯑꯃ ꯍꯨꯌꯦꯟ ꯂꯥꯟꯄꯥꯎꯗ ꯌꯥꯎꯔꯤ꯫ ꯃꯊꯪꯁꯤ ꯅꯍꯥꯔꯣꯜꯒꯤ ꯊꯧꯗꯥꯡꯅꯤ꯫ ꯅꯍꯥꯔꯣꯜꯒꯤ ꯊꯧꯗꯥꯡꯗ ꯌꯥꯎꯔꯤꯕꯁꯤ, ꯏꯪ 2014ꯒꯤ ꯃꯇꯨꯡꯗ ꯄꯦꯗꯤ ꯂꯦꯟꯗ ꯌꯨꯝ ꯀꯩ ꯁꯥꯖꯤꯜꯂꯝꯕꯁꯤꯡ ꯇꯥꯛꯊꯣꯛꯅꯕ ꯀꯦꯕꯤꯅꯦꯠꯅ ꯋꯥꯔꯦꯞ ꯂꯧꯈ꯭ꯔꯦ ꯍꯥꯏꯕ ꯄꯥꯎ ꯌꯥꯎꯔꯦ꯫ ꯑꯦꯁꯦꯝꯕ꯭ꯂꯤ ꯃꯤꯐꯝ ꯃꯃꯥꯡꯗ ꯃꯤꯅꯤꯁꯇꯔ ꯑꯅꯤ ꯑꯍꯨꯝ ꯗ꯭ꯔꯣꯞ ꯇꯧꯒꯗꯕꯅꯤ ꯍꯥꯏꯅ MLAꯁꯤꯡ ꯏꯔꯥꯡ ꯍꯧꯈ꯭ꯔꯦ ꯍꯥꯏꯕ ꯄꯥꯎ ꯌꯥꯎꯔꯤ꯫ ꯁꯔꯀꯥꯔꯅ SSA ꯔꯥꯝꯁꯥꯒꯤ ꯑꯣꯖꯥꯁꯤꯡꯒꯤ ꯃꯇꯥꯡꯗ ꯍꯥꯏꯗꯣꯛꯈꯤꯕ ꯋꯥꯐꯝ ꯉꯥꯛꯅ ꯆꯠꯄꯤꯌꯨ ꯍꯥꯏꯕ ꯑꯦꯁꯣꯁꯤꯌꯦꯁꯟꯒꯤ ꯋꯥꯐꯝ ꯂꯩꯔꯤ꯫ ꯐꯤꯕꯝ ꯁꯣꯛꯂꯕ ꯏꯟꯗꯣ ꯕꯔꯃꯥ ꯁꯨꯒꯅꯨ ꯔꯣꯗ ꯂꯝꯕꯤ ꯁꯦꯝꯖꯤꯟꯗ꯭ꯔꯒꯗꯤ ꯑꯀꯟꯕ ꯈꯣꯡꯖꯪ ꯆꯪꯁꯤꯜꯂꯒꯅꯤ ꯍꯥꯏꯕ ꯄꯥꯎ ꯌꯥꯎꯔꯤ꯫ ꯑꯗꯨꯒ ꯑꯇꯣꯞꯄ ꯄꯥꯎ ꯑꯃꯗ, ILP effective ꯑꯣꯏꯅ ꯃꯁꯤꯒꯤ ꯒꯥꯏꯗꯂꯥꯏꯟ ꯑꯃꯁꯨꯡ ꯑꯣꯏꯅꯕ ꯃꯁꯤꯒꯤ ꯒꯥꯏꯗꯂꯥꯏꯟ ꯑꯃꯁꯨꯡ ꯃꯣꯗꯦꯂꯤꯇꯤ ꯁꯦꯝꯕꯤꯌꯨ ꯍꯥꯏꯕ JCLPSꯀꯤ ꯋꯥꯐꯝ ꯅꯍꯥꯔꯣꯜꯒꯤ ꯊꯧꯗꯥꯡꯗ ꯐꯣꯡꯉꯤ꯫ ꯃꯊꯪꯁꯤ ꯏꯔꯩꯕꯥꯛꯅꯤ꯫ ꯏꯔꯩꯕꯥꯛꯇ ꯌꯥꯎꯔꯤꯕꯁꯤ ꯑꯍꯥꯟꯕ ꯑꯣꯏꯅ CMHTꯒꯤ ꯀꯥꯟꯅꯕ ꯐꯪꯍꯟꯅꯕ ꯒꯨꯋꯥꯍꯥꯇꯤ ꯍꯣꯁꯄꯤꯇꯥꯜꯒ MoU ꯏꯅꯈ꯭ꯔꯦ ꯍꯥꯏꯕ ꯄꯥꯎꯁꯦ ꯑꯗꯨꯝ ꯏꯔꯩꯕꯥꯛꯇꯁꯨ ꯆꯞ ꯃꯥꯟꯅꯅ ꯌꯥꯎꯔꯦ꯫ ꯑꯦꯒ꯭ꯔꯤꯀꯜꯆꯔꯦꯜ ꯂꯦꯟꯗ ꯌꯨꯝ ꯀꯩ ꯁꯥꯖꯤꯜꯂꯝꯕꯁꯤꯡꯒꯤ ꯃꯊꯛꯇ ꯑꯦꯛꯁꯟ ꯂꯧꯈꯠꯅꯕ ꯁ꯭ꯇꯦꯠ ꯀꯦꯕꯤꯅꯦꯠꯅ ꯋꯥꯔꯦꯞ ꯂꯧꯈ꯭ꯔꯦ ꯍꯥꯏꯕ ꯄꯥꯎ ꯌꯥꯎꯔꯤ꯫ ꯑꯗꯨꯒ CAAꯒꯤ ꯃꯥꯌꯣꯛꯇ ꯆꯪꯁꯤꯟꯈꯤꯕ ꯈꯣꯡꯖꯪꯗ ꯑꯁꯣꯛꯄ ꯅꯪꯈꯤꯕ ꯑꯃꯗꯤ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯄ ꯑꯣꯏꯅ ꯁꯣꯂꯤꯗꯥꯔꯤꯇꯤ ꯎꯠꯇꯨꯅ ꯍ꯭ꯌꯨꯃꯦꯟ ꯆꯦꯟ ꯁꯦꯝꯈ꯭ꯔꯦ ꯍꯥꯏꯕ ꯄꯥꯎ ꯌꯥꯎꯔꯤ꯫ ꯌꯦꯜꯍꯧꯃꯤ ꯅꯠꯇꯕꯁꯤꯡ ꯂꯩꯉꯥꯛꯅ ꯂꯧꯊꯣꯛꯎ ꯍꯥꯏꯕ ꯄꯥꯎꯁꯤꯡ ꯑꯁꯤꯅ ꯏꯔꯩꯕꯥꯛꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯁꯉꯥꯏ ꯑꯦꯛꯁꯄ꯭ꯔꯦꯁꯅꯤ꯫ ꯁꯤꯜꯆꯔꯒꯤ ꯔꯦꯜꯐꯦꯗ ꯑꯣꯏꯜ ꯗꯤꯄꯣꯅ ꯊꯥꯎ ꯄꯤꯗꯧꯔꯤ ꯍꯥꯏꯕ ꯄꯥꯎ ꯌꯥꯎꯔꯦ꯫ ꯆꯤꯡꯒꯤ ꯃꯐꯝ ꯀꯌꯥꯗ ꯃꯤꯌꯥꯝꯒꯤ ꯈꯣꯡꯆꯠ ꯆꯠꯈ꯭ꯔꯦ꯫ ꯃꯦꯟꯄꯦꯛꯀꯤ ꯋꯥꯀꯠ ꯃꯤꯐꯝ ꯄꯨꯂꯤꯁꯅ ꯊꯨꯒꯥꯏꯈ꯭ꯔꯦ꯫ ꯁꯣꯂꯤꯗꯥꯔꯤꯇꯤ ꯎꯠꯇꯨꯅ ꯈꯣꯡꯖꯪ ꯆꯪꯁꯤꯟꯈ꯭ꯔꯦ ꯍꯥꯏꯕꯁꯤꯡ ꯑꯁꯤꯅ ꯁꯉꯥꯏ ꯑꯦꯛꯁꯄ꯭ꯔꯦꯁꯀꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯄꯣꯛꯅꯐꯝꯅꯤ꯫ ꯄꯣꯛꯅꯐꯝꯗ ꯐ꯭ꯔꯦꯝꯋꯥꯔꯛ ꯑꯦꯒ꯭ꯔꯤꯃꯦꯟꯠꯀꯤ ꯃꯈꯥꯗ ꯅꯥꯒꯥ ꯄꯤꯁ ꯇꯣꯛꯀꯤ ꯋꯥꯔꯣꯏꯁꯤꯟ ꯄꯨꯔꯛꯅꯕ ꯔꯦꯂꯤ ꯆꯠꯈ꯭ꯔꯦ ꯍꯥꯏꯕ ꯄꯥꯎ ꯌꯥꯎꯔꯤ꯫ ꯏꯪ 2014 ꯐꯥꯎꯕꯗ ꯂꯧꯕꯨꯛꯇ ꯁꯥꯖꯤꯟꯈꯤꯕ ꯕꯤꯜꯗꯤꯡꯁꯤꯡꯗꯤ ꯑꯀꯥꯏꯕ ꯄꯤꯗꯅꯕ ꯂꯦꯞꯅꯈ꯭ꯔꯦ꯫ ꯗꯤꯁꯇꯔꯕ ꯑꯦꯔꯤꯌꯥ ꯁ꯭ꯇꯦꯇꯁ ꯁꯥꯡꯗꯣꯛꯈ꯭ꯔꯦ꯫ ꯑꯦꯝꯄ꯭ꯂꯣꯌꯤꯁꯤꯡꯒꯤ DA ꯄꯤꯕꯁꯨ ꯌꯥꯈ꯭ꯔꯦ ꯍꯥꯏꯕ ꯀꯦꯕꯤꯅꯦꯠꯀꯤ ꯋꯥꯔꯦꯞꯁꯤꯡꯒꯤ ꯄꯥꯎ ꯌꯥꯎꯔꯤ꯫ CMHT card ꯁꯤꯖꯤꯟꯅꯔꯒ ꯑꯇꯣꯞꯄ ꯃꯄꯥꯟꯒꯤ ꯂꯥꯌꯦꯡꯁꯪꯒ ꯇꯥꯏ ꯑꯞ ꯇꯧꯕꯒꯤ ꯄꯥꯎꯁꯤ ꯄꯣꯛꯅꯐꯝꯗꯁꯨ ꯆꯞ ꯃꯥꯟꯅꯅ ꯌꯥꯎꯔꯤ꯫ ꯄꯔꯚꯦꯁ ꯃꯨꯁꯥꯔꯐꯀꯤ ꯄꯥꯎꯁꯨ ꯌꯥꯎꯔꯤ꯫ ꯑꯦꯁꯦꯝꯕ꯭ꯂꯤ ꯌꯥꯎꯔꯣꯏ ꯍꯥꯏꯕ MLA 21 camp ꯇꯧꯈ꯭ꯔꯦ, ꯆꯤꯐ ꯃꯤꯅꯤꯁꯇꯔꯅ ꯊꯦꯝꯖꯤꯜꯂꯦ ꯍꯥꯏꯕ ꯄꯥꯎ ꯌꯥꯎꯔꯤ꯫ ꯍꯥꯏꯔꯤꯕꯁꯤꯡ ꯑꯁꯤꯅ ꯄꯣꯛꯅꯐꯝꯒꯤ ꯃꯔꯨꯑꯣꯏꯕ ꯄꯥꯎꯁꯤꯡ ꯑꯣꯏꯔꯤ꯫ ꯃꯊꯪꯁꯤ ꯏꯆꯦꯜ ꯑꯦꯛꯁꯄ꯭ꯔꯦꯁꯅꯤ꯫ ꯏꯆꯦꯜ ꯑꯦꯛꯁꯄ꯭ꯔꯦꯁꯇ ꯌꯥꯎꯔꯤꯕꯁꯤ ꯃꯅꯤꯄꯨꯔ ꯒꯚꯔꯟꯃꯦꯟꯠ ꯑꯦꯝꯄ꯭ꯂꯣꯌꯤꯁꯤꯡꯒꯤ TA ꯍꯦꯟꯒꯠꯅꯕ ꯀꯦꯕꯤꯅꯦꯠꯅ ꯌꯥꯔꯦ, ꯗꯤꯁꯇꯔꯕ ꯑꯦꯔꯤꯌꯥ ꯁ꯭ꯇꯦꯇꯁ ꯊꯥ 6 ꯑꯃꯨꯛ ꯁꯥꯡꯗꯣꯛꯈ꯭ꯔꯦ ꯍꯥꯏꯕ ꯄꯥꯎ ꯌꯥꯎꯔꯦ꯫ ꯒꯚꯔꯟꯃꯦꯟꯠꯅ ꯊꯃꯣꯏ ꯁꯦꯡꯅ ꯃꯤꯌꯥꯝꯅ ꯄꯥꯝꯕ ILP ꯆꯠꯅꯍꯜꯂꯨ ꯍꯥꯏꯕ JCLPSꯀꯤ ꯋꯥꯐꯝ ꯌꯥꯎꯔꯤ꯫ CAAꯅ NEꯗ ꯅꯣꯔꯠ ꯏꯁꯇ ꯂꯩꯔꯤꯕ ꯑꯄꯤꯛꯄ ꯐꯨꯔꯨꯞ ꯃꯆꯥꯁꯤꯡꯕꯨ ꯃꯨꯠꯊꯠꯅꯕꯅꯤ ꯍꯥꯏꯕ ꯂꯨꯞꯁꯤꯡꯒꯤ ꯋꯥꯐꯝ ꯌꯥꯎꯔꯤ꯫ ꯒꯨꯋꯥꯍꯥꯇꯤ ꯑꯃꯗꯤ ꯗꯤꯕ꯭ꯔꯨꯒꯔꯗꯒꯤ ꯀꯥꯔꯐ꯭ꯌꯨ ꯂꯧꯊꯣꯛꯈ꯭ꯔꯦ ꯍꯥꯏꯕ ꯄꯥꯎꯁꯤꯡ ꯑꯁꯤꯅ ꯏꯆꯦꯜ ꯑꯦꯛꯁꯄ꯭ꯔꯦꯁꯀꯤ ꯃꯔꯨꯑꯣꯏꯕ ꯄꯥꯎꯁꯤꯡ ꯑꯣꯏꯔꯤ꯫ ꯍꯥꯏꯔꯤꯕ ꯉꯁꯤ ꯐꯣꯡꯅꯔꯤꯕ ꯃꯅꯤꯄꯨꯔꯤ ꯄꯥꯎꯆꯦꯁꯤꯡ ꯑꯁꯤꯒꯤ ꯃꯔꯨꯑꯣꯏꯕ ꯄꯥꯎ ꯑꯃꯗꯤ ꯑꯇꯩ ꯑꯇꯣꯞꯄ ꯄꯥꯎꯁꯤꯡ ꯅꯩꯅꯅꯕꯒꯤꯗꯃꯛꯇ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯁꯛꯅꯥꯏꯔꯕ ꯄꯣꯂꯤꯇꯤꯀꯦꯜ ꯑꯦꯅꯥꯂꯤꯁ, ꯄꯣꯂꯤꯇꯤꯀꯦꯜ ꯀꯃꯦꯟꯇꯦꯇꯔ ꯑꯣꯖꯥ ꯂꯥꯏꯍꯧꯊꯥꯕꯝ ꯁꯔꯠꯆꯟꯗ꯭ꯔꯅꯤ꯫ ꯑꯣꯖꯥꯕꯨ ꯇꯔꯥꯝꯅ ꯑꯣꯛꯆꯔꯤ꯫ ꯑꯣꯖꯥ, ꯉꯁꯤ ꯐꯣꯡꯅꯔꯤꯕ ꯄꯥꯎꯆꯦꯁꯤꯡꯁꯤꯒꯤ ꯑꯍꯥꯟꯕ ꯂꯩꯃꯥꯏꯗ ꯐꯣꯡꯅꯔꯤꯁꯦ ꯑꯌꯥꯝꯕ ꯉꯔꯥꯡꯒꯤ ꯑꯩꯈꯣꯏꯒꯤ ꯀꯦꯕꯤꯅꯦꯠ ꯃꯤꯐꯝꯒꯤ ꯋꯥꯔꯦꯞꯁꯤꯡꯒꯤ ꯄꯥꯎ ꯌꯥꯎꯔꯤ, ꯑꯗꯨꯒ ꯑꯇꯣꯞꯄ ꯑꯃꯗ CMHT card ꯁꯤꯖꯤꯟꯅꯔꯒ ꯑꯇꯣꯞꯄ ꯑꯁꯥꯝꯒꯤ ꯍꯣꯁꯄꯤꯇꯥꯜ ꯑꯃꯒ ꯇꯥꯏ ꯑꯞ ꯇꯧꯔꯒ ꯃꯁꯤꯒꯤ ꯈꯨꯗꯣꯡꯆꯥꯕ ꯄꯤꯕꯒꯤ ꯄꯥꯎ ꯌꯥꯎꯔꯤ꯫ ꯂꯣꯏꯅꯅ ꯑꯦꯁꯦꯝꯕ꯭ꯂꯤꯒꯤ ꯁꯦꯁꯟꯁꯤꯗ ꯑꯩꯈꯣꯏꯒꯤ ꯁꯝ, ꯀꯩꯅꯣ, ꯑꯩꯈꯣꯏꯒꯤ ꯑꯍꯣꯡꯕ ꯑꯃ ꯂꯥꯛꯄ ꯌꯥꯕ ꯃꯑꯣꯡꯗ, ꯅꯠꯇ꯭ꯔꯒꯁꯨ ꯁꯔꯀꯥꯔ ꯃꯅꯨꯡꯒꯤ ꯂꯥꯟ ꯍꯥꯏꯕ ꯇꯥꯔꯦ, ꯃꯁꯤ ꯅꯧꯅ ꯑꯃꯨꯛ ꯉꯔꯥꯡ ꯅꯍꯥꯟꯗꯒꯤ ꯃꯊꯤ ꯐꯣꯡꯉꯛꯄꯒꯤ ꯄꯥꯎꯁꯨ ꯌꯥꯎꯔꯤ꯫ ꯃꯔꯛꯁꯤꯗ ꯑꯥꯏꯟꯒꯤ ꯋꯥꯡꯃꯗ, ꯑꯥꯏꯟꯒꯤ ꯃꯊꯛꯇ ꯀꯅꯥꯃꯠꯇ ꯂꯩꯇꯦ, ꯑꯥꯏꯟꯒꯤ ꯃꯈꯥꯗ ꯃꯌꯥꯝꯁꯦ ꯂꯣꯏꯅ ꯂꯩꯕꯅꯦ ꯍꯥꯏꯕꯒ ꯃꯗꯨꯕꯨ ꯇꯥꯛꯄ ꯄꯥꯀꯤꯁꯇꯥꯟꯒꯤ ꯍꯥꯟꯅꯒꯤ ꯄ꯭ꯔꯁꯤꯗꯦꯟꯠ ꯄꯔꯚꯦꯖ ꯃꯨꯁꯥꯔꯐ ꯁꯤꯕꯒꯤ ꯆꯩꯔꯥꯛ ꯄꯤꯅꯕ ꯁ꯭ꯄꯦꯁꯦꯜ ꯀꯣꯔꯠ ꯑꯃ ꯂꯥꯎꯊꯣꯛꯄꯒꯤ ꯋꯥꯐꯝ ꯂꯩꯔꯦ꯫ ꯑꯍꯥꯟꯕ ꯑꯣꯏꯅ BJP ꯃꯅꯨꯡꯒꯤ ꯁꯔꯀꯥꯔꯗ ꯑꯩꯈꯣꯏꯒꯤ ꯃꯇꯝ ꯀꯌꯥꯒꯤ ꯃꯃꯥꯡꯗꯒꯤ ꯃꯃꯥꯡꯗ ꯑꯩꯈꯣꯏꯒꯤ ꯂꯨꯆꯤꯡꯕ ꯁꯤꯟꯅꯕꯒꯤ, ꯆꯤꯐ ꯃꯤꯅꯤꯁꯇꯔ ꯁꯤꯟꯅꯕꯒꯤ ꯑꯀꯟꯕ ꯂꯥꯂꯣꯡ ꯆꯠꯊꯕ, ꯗꯤꯜꯂꯤꯗ ꯐꯥꯎꯕ ꯆꯠꯇꯅ ꯀꯦꯝꯞ ꯇꯧꯔꯨꯕꯒꯤ ꯃꯇꯥꯡ ꯌꯧꯈ꯭ꯔꯦ꯫ ꯑꯗꯨꯒꯤ ꯁ꯭ꯇꯦꯖꯇꯨ ꯌꯧꯔꯕ ꯃꯇꯨꯡꯗ ꯍꯧꯖꯤꯛꯁꯤ ꯂꯩꯕꯥꯛꯀꯤ ꯑꯣꯏꯕ ꯇꯣꯉꯥꯟ ꯇꯣꯉꯥꯟꯕ ꯏꯁꯨ ꯃꯌꯥꯝ ꯂꯩꯕ ꯃꯇꯨꯡꯗꯒꯤ ꯍꯧꯖꯤꯛꯁꯤꯅ ꯑꯃꯨꯛ ꯁꯔꯀꯥꯔꯁꯤꯗ ꯌꯥꯎꯔꯤꯕ ꯃꯤꯅꯤꯁꯇꯔ ꯑꯅꯤ, ꯃꯔꯨꯑꯣꯏꯅ ꯏꯖꯨꯀꯦꯁꯟ ꯃꯤꯅꯤꯁꯇꯔ ꯔꯥꯙꯦꯁ꯭ꯌꯥꯝ, ꯂꯣꯏꯅꯅ Health and Family Welfare Minister L ꯖꯌꯟꯇꯀꯨꯃꯥꯔ ꯁꯤꯟꯗꯣꯛꯎ ꯍꯥꯏꯕ ꯑꯩꯈꯣꯏꯒꯤ MLA 18, ꯈꯔꯗꯅ 21 ꯍꯥꯏꯔꯤ꯫ ꯃꯁꯤ ꯃꯦꯕꯤ ꯁꯕꯖꯦꯛ ꯇꯨ ꯀꯔꯦꯛꯁꯟ ꯑꯣꯏꯖꯔꯁꯅꯨ꯫ ꯍꯥꯏꯔꯤꯕ MLAꯁꯤꯡ ꯑꯁꯤꯅ ꯏꯔꯥꯡ ꯍꯧꯕ, ꯂꯣꯏꯅꯅ ꯃꯁꯤ ꯀꯩꯅꯣ ꯇꯧꯗ꯭ꯔꯒꯗꯤ ꯑꯦꯁꯦꯝꯕ꯭ꯂꯤ ꯁꯦꯁꯟ ꯌꯥꯎꯔꯣꯏ ꯍꯥꯏꯕꯒꯤ ꯇꯣꯉꯥꯟ ꯇꯣꯉꯥꯟꯕ ꯃꯈꯜꯒꯤ ꯄꯥꯎ ꯐꯥꯎꯅꯔꯛꯄ ꯂꯩꯔꯤ꯫ ꯂꯩꯔꯤꯕ ꯂꯩꯕꯥꯛꯁꯤꯒꯤ ꯍꯧꯖꯤꯛ ꯍꯧꯖꯤꯛ ꯑꯣꯏꯔꯤꯕ ꯁ꯭ꯇꯦꯠꯁꯤꯒꯤ ꯐꯤꯕꯝꯁꯤꯒ ꯅꯧꯅ ꯑꯃꯨꯛ ꯁꯔꯀꯥꯔ ꯃꯅꯨꯡꯗ ꯂꯥꯛꯏꯕ ꯆꯦꯟꯖꯦꯁ, ꯄꯣꯂꯤꯇꯤꯀꯦꯜꯒꯤ ꯑꯣꯏꯕ ꯀ꯭ꯔꯥꯏꯁꯤꯁ ꯑꯣꯏꯔꯛꯄ ꯌꯥꯕ ꯑꯗꯨꯒꯨꯝꯕ ꯆꯦꯟꯖꯦꯁꯁꯤꯡꯁꯦ ꯃꯇꯥꯡ ꯆꯥꯕ꯭ꯔꯥ? ꯃꯁꯤ ꯃꯇꯝ ꯈꯤꯇꯪ ꯆꯨꯅꯕ ꯋꯥꯠꯄ꯭ꯔꯥ? ꯑꯣꯏꯔꯤꯕ ꯐꯤꯕꯝꯁꯤꯒ ꯂꯩꯕꯥꯛꯀꯤꯁꯤꯅ ꯍꯥꯟꯅ ꯇꯧꯔꯒ ꯀꯣꯟꯅ ꯑꯃꯨꯛ ꯇꯧꯕ ꯌꯥꯗꯕ꯭ꯔꯥ? ꯀꯔꯤ ꯋꯥꯐꯝ ꯊꯝꯕꯤꯅꯤꯡꯕ? ꯑꯩꯈꯣꯏꯒꯤ ꯑꯦꯁꯦꯝꯕ꯭ꯂꯤ ꯃꯤꯐꯝꯁꯤ ꯉꯁꯤꯁꯤ ꯌꯥꯝ ꯇꯥꯡꯅ ꯐꯝꯕ ꯃꯤꯐꯝꯅꯤ꯫ ꯁꯤꯇꯤꯡꯁꯨ ꯑꯍꯨꯝꯈꯛ ꯂꯩꯕ꯫ ꯑꯩꯈꯣꯏꯒꯤ ꯃꯤꯌꯥꯝꯅ ꯑꯦꯁꯦꯝꯕ꯭ꯂꯤ ꯁꯦꯁꯟꯁꯤ ꯉꯟꯈꯠꯅ ꯁ꯭ꯄꯦꯁꯦꯜ ꯁꯦꯁꯟ ꯑꯃ ꯐꯝꯕꯤꯌꯨ ꯍꯥꯏꯕꯅꯤ, ꯃꯗꯨ ꯁꯔꯀꯥꯔꯅ ꯄꯥꯡꯊꯣꯛꯈꯤꯗ꯭ꯔꯦ꯫ ꯍꯧꯖꯤꯛ ꯂꯥꯛꯏꯕꯁꯤꯗꯤ ꯅꯣꯔꯃꯦꯜ ꯀꯣꯔꯁꯇ ꯅꯤꯡꯊꯝ ꯃꯤꯐꯝ, ꯋꯤꯟꯇꯔ ꯁꯦꯁꯟꯅꯤ꯫ ꯃꯁꯤ ꯇꯉꯥꯏ ꯐꯗꯅ ꯐꯝꯗꯕ ꯌꯥꯗꯕ ꯑꯃ ꯑꯣꯏꯕꯅꯤ, ꯅꯨꯃꯤꯠ 3ꯅꯤ ꯈꯛꯇꯅꯤ꯫ ꯑꯦꯁꯦꯝꯕ꯭ꯂꯤ ꯁꯦꯁꯟ ꯐꯝꯕꯒ MLAꯁꯤꯡ ꯏꯔꯥꯡ ꯇꯧꯕ, ꯑꯗꯨꯒ ꯂꯨꯆꯤꯡꯕ ꯁꯤꯟꯗꯣꯛꯄ, ꯑꯣꯔ ꯅꯠꯇ꯭ꯔꯒꯅ ꯑꯦꯅꯤ ꯃꯟꯇ꯭ꯔꯤ ꯁꯤꯟꯗꯣꯛꯄ, ꯔꯤꯁꯐꯜ ꯇꯧꯕꯁꯤꯒ ꯃꯔꯤ ꯂꯩꯅꯍꯟꯕꯁꯤ ꯆꯨꯝꯕ꯭ꯔꯥ ꯆꯨꯝꯗꯕ꯭ꯔꯥ ꯍꯥꯏꯕꯁꯤ MLAꯁꯤꯡꯒꯤ ꯃꯥꯒꯤ ꯔꯦꯁꯄꯣꯟꯁꯤꯕꯤꯂꯤꯇꯤ, ꯃꯥꯒꯤ ꯑꯦꯀꯥꯎꯟꯇꯦꯕꯤꯂꯤꯇꯤꯗꯨ ꯃꯗꯨ ꯈꯪꯅ ꯊꯕꯛ ꯇꯧꯕ ꯇꯥꯏ꯫ ꯃꯔꯝꯗꯤ ꯀꯔꯤꯒꯤꯅꯣ ꯍꯥꯏꯗ, ꯑꯦꯁꯦꯝꯕ꯭ꯂꯤꯒꯤ ꯃꯤꯐꯝ ꯍꯥꯏꯕꯁꯤꯗꯤ ꯃꯥꯕꯨ ꯃꯤꯌꯥꯝꯒꯤ ꯃꯤꯍꯨꯠ ꯑꯃ ꯑꯣꯏꯅ ꯀꯦꯟꯗ꯭ꯔꯒꯤ ꯑꯃꯁꯨꯡ ꯂꯩꯄꯥꯛꯀꯤ ꯑꯣꯏꯅ ꯍꯧꯖꯤꯛ ꯃꯤꯍꯨꯠ ꯑꯣꯏꯗꯨꯅ ꯑꯦꯁꯦꯝꯕ꯭ꯂꯤꯁꯤꯗ ꯃꯦꯝꯕꯔ ꯑꯣꯏꯗꯨꯅ ꯂꯩꯔꯤꯕꯅꯤ꯫ ꯃꯈꯣꯏꯒꯤ ꯃꯊꯧꯗꯥꯡꯗꯣ ꯑꯦꯁꯦꯝꯕ꯭ꯂꯤꯗ ꯊꯕꯛ ꯇꯧꯕꯁꯤꯅꯤ꯫ ꯑꯗꯨꯒ ꯁꯣꯝꯗ ꯑꯦꯗꯨꯀꯦꯁꯟꯒꯤ ꯀꯟꯇ꯭ꯔꯦꯛ ꯑꯩꯈꯣꯏꯒꯤ ꯑꯣꯖꯥ ꯈꯔ ꯂꯧꯕ ꯈꯣꯠꯄ, ꯅꯠꯇ꯭ꯔꯒ ꯍꯦꯜꯊꯀꯤ, ꯔꯨꯔꯦꯜ ꯍꯦꯜꯊ ꯃꯤꯁꯟꯗ ꯀꯟꯇ꯭ꯔꯦꯛꯀꯤ ꯑꯩꯈꯣꯏꯒꯤ ꯊꯕꯛ ꯍꯥꯞꯄ, ꯅꯠꯇ꯭ꯔꯒꯅ ꯑꯩꯈꯣꯏꯒꯤ ꯗ꯭ꯔꯥꯎꯠꯀꯤ ꯂꯨꯄꯥ ꯀ꯭ꯔꯣꯔ 6 ꯂꯥꯛꯄꯒꯤ ꯑꯩꯈꯣꯏꯒꯤ ꯏꯀꯪ ꯊꯣꯛꯄꯒꯤꯗꯃꯛꯇꯤ ꯄꯩꯁꯥ ꯁꯤꯖꯤꯟꯅꯈꯤꯗ꯭ꯔꯦ, ꯃꯊꯣꯡ ꯃꯔꯝ ꯈꯪꯗ꯭ꯔꯦ ꯍꯥꯏꯕꯒꯨꯝꯕ ꯍꯥꯏꯔꯤꯁꯤ ꯃꯟꯇ꯭ꯔꯤ ꯑꯍꯨꯝ ꯆꯦꯟꯅꯒꯗꯧꯔꯤꯕꯅꯤ꯫ ꯑꯅꯤꯗ ꯅꯠꯇꯦ, ꯃꯟꯇ꯭ꯔꯤ ꯑꯍꯨꯝꯅꯤ꯫ ꯃꯤꯡ ꯄꯟꯅꯗ꯭ꯔꯁꯨ ꯑꯗꯨꯝ ꯃꯥꯏ ꯃꯥꯏ ꯄꯥꯏꯔꯤꯕ ꯄꯣꯔꯠꯐꯣꯂꯤꯑꯣꯗꯨꯅ ꯑꯗꯨꯝ ꯇꯥꯛꯏ꯫ ꯑꯗꯒꯤ ꯃꯁꯤꯒꯨꯝꯕ ꯃꯌꯥꯝꯁꯤ ꯃꯊꯛꯁꯤꯗꯩꯁꯤꯗ ꯍꯧꯖꯤꯛ ꯃꯣꯏꯅ ꯄꯦꯟꯗꯕ ꯈꯣꯠꯇꯕ ꯃꯌꯥꯝ ꯂꯩꯕꯁꯦ, ꯁꯔꯀꯥꯔ ꯑꯃ ꯁꯤꯟꯗꯣꯛꯅꯕ ꯏꯔꯥꯡ ꯇꯧꯕ ꯇꯧꯗꯕ ꯍꯥꯏꯕꯁꯤꯗꯤ ꯃꯐꯝ ꯃꯇꯝꯒꯤ ꯋꯥ ꯂꯩꯇꯦ, ꯗꯔꯀꯥꯔ ꯂꯩꯕ ꯃꯣꯏꯒꯤ ꯁꯤꯆꯨꯋꯦꯁꯟꯅ ꯑꯗꯨꯝ ꯀꯝꯄꯦꯜ ꯇꯧꯖꯕꯅꯤ꯫ ꯑꯗꯨꯕꯨ ꯂꯥꯛꯏꯕꯗꯤ ꯑꯦꯁꯦꯝꯕ꯭ꯂꯤ ꯃꯤꯐꯝ ꯌꯥꯎꯔꯣꯏ, ꯌꯥꯎꯒꯅꯤ ꯍꯥꯏꯕ ꯋꯥꯐꯝꯁꯤꯗꯅꯤ ꯂꯥꯛꯏꯕꯗꯤ꯫ ꯑꯗꯨ ꯃꯣꯏꯅ ꯍꯦꯟꯅ ꯁꯤꯟꯗꯣꯛꯅꯕ ꯅꯠꯇ꯭ꯔꯒ ꯆꯤꯐ ꯃꯤꯅꯤꯁꯇꯔ ꯁꯤꯟꯗꯣꯛꯄ ꯅꯠꯇ꯭ꯔꯒ ꯑꯦꯅꯤ ꯇꯧꯕ, ꯑꯗꯨ ꯃꯣꯏ ꯃꯔꯛꯇ ꯃꯟꯇ꯭ꯔꯤ ꯁꯤꯟꯗꯣꯛꯅꯕ ꯃꯣꯏ ꯁꯔꯀꯥꯔ ꯄꯥꯏꯔꯤꯕ ꯃꯣꯏ ꯃꯅꯨꯡꯒꯤ ꯋꯥꯅꯤ ꯍꯥꯏꯖꯔꯤꯕ꯫ ꯁꯥꯡꯅ ꯂꯥꯛꯄꯅꯤ꯫ ꯑꯗꯨ ꯍꯧꯖꯤꯛ ꯂꯥꯛꯏꯕꯗꯤ ꯑꯦꯁꯦꯝꯕ꯭ꯂꯤ ꯃꯤꯐꯝ ꯌꯥꯎꯔꯣꯏ, ꯌꯥꯎꯒꯅꯤ ꯍꯥꯏꯕ ꯋꯥꯐꯝꯗꯨꯅꯤ꯫ ꯑꯗꯨꯅ ꯀ꯭ꯂꯥꯁꯤꯛ ꯍꯣꯇꯦꯜꯗ, ꯍꯣꯇꯦꯜ ꯃꯃꯤꯡ ꯄꯟꯖꯔꯦꯀꯣ, ꯑꯩꯈꯣꯏ ꯀꯩꯅꯣꯗ ꯌꯥꯎꯔꯕꯅꯤꯅ, ꯉꯔꯥꯡ ꯑꯊꯦꯡꯕ ꯐꯥꯎꯁꯤ ꯅ꯭ꯌꯨꯁ ꯔꯤꯄꯣꯔꯇꯤꯡꯗ ꯌꯥꯎꯔꯕꯅꯤꯅ, ꯃꯤꯍꯨꯠ ꯑꯃ ꯊꯥꯗꯅ ꯈꯣꯠꯇꯅ ꯃꯣꯏ ꯎꯅꯔꯨꯕꯗ ꯔꯦꯁꯄꯣꯟꯁꯁꯤ ꯅꯤꯡꯊꯤꯅ ꯐꯪꯗ꯭ꯔꯦ꯫ ꯑꯗꯒꯤ ꯆꯤꯐ ꯃꯤꯅꯤꯁꯇꯔꯅ ꯑꯊꯦꯡꯕꯗ ꯍꯣꯇꯦꯜꯗ ꯆꯠꯇꯅ ꯎꯅꯩꯒ ꯍꯥꯏꯕꯁꯨ ꯇꯥꯏ꯫ ꯑꯆꯨꯝꯕ ꯆꯨꯝꯗꯕꯗꯨ ꯁꯕꯖꯦꯛ ꯇꯨ ꯀꯔꯦꯛꯁꯟ ꯍꯥꯏꯔꯤꯕꯁꯤꯗ ꯀꯔꯤꯝꯇ ꯄꯥꯎ ꯐꯪꯗ꯭ꯔꯦ꯫ ꯑꯦꯁꯦꯝꯕ꯭ꯂꯤ ꯁꯦꯁꯟꯁꯤꯗꯤ ꯑꯩꯅ ꯈꯟꯖꯕꯗ MLAꯁꯤꯡꯅ ꯃꯣꯏꯒꯤ ꯁꯦꯀꯦꯟ ꯊꯣꯠꯇ ꯁꯣꯏꯗꯅ ꯌꯥꯎꯐꯝ ꯊꯣꯛꯏ, ꯅꯠꯇ꯭ꯔꯒꯗꯤ ꯃꯤꯌꯥꯝꯅ ꯀꯔꯤ ꯍꯥꯏꯔꯛꯀꯗꯒꯦꯁꯦ ꯃꯣꯏ ꯁꯣꯏꯗꯅ ꯈꯟꯊꯔꯝꯒꯗ꯭ꯔꯥ ꯍꯥꯏꯅ ꯑꯩꯅ ꯑꯗꯨꯃꯥꯏꯅ ꯑꯩꯒꯤ ꯑꯣꯕꯖꯥꯔꯕꯦꯁꯟ ꯊꯝꯖꯅꯤꯡꯉꯤ꯫ ꯑꯗꯨꯅ ꯍꯧꯖꯤꯛꯀꯤ ꯁꯤꯗꯩꯗ ꯃꯁꯤꯃ ꯑꯩ ꯁ꯭ꯋꯥꯏꯗ ꯑꯦꯁꯦꯝꯕ꯭ꯂꯤ ꯃꯤꯐꯝ ꯌꯥꯎꯕ ꯆꯨꯝꯕ꯭ꯔꯥ ꯆꯨꯝꯗꯕ꯭ꯔꯥ ꯍꯥꯏꯁꯦ ꯃꯈꯣꯏ ꯃꯁꯥꯅ ꯂꯦꯞꯀꯗꯕꯅꯤ꯫ ꯑꯦꯀꯥꯎꯟꯇꯦꯕꯤꯂꯤꯇꯤ MLA ꯑꯃ ꯑꯣꯏꯅ ꯑꯣꯏꯕꯒꯤ ꯑꯗꯨ ꯂꯥꯛꯀꯗꯕꯅꯤ꯫ ꯑꯗꯨꯒ ꯔꯤꯁꯐꯜ ꯇꯧꯕ, ꯑꯗꯨꯒ ꯃꯟꯇ꯭ꯔꯤꯒꯤ ꯑꯗꯨ ꯇꯧꯕ, ꯑꯗꯨ ꯇꯧꯕ ꯍꯥꯏꯁꯦ ꯌꯥꯝꯅ ꯑꯆꯧꯕ ꯃꯦꯖꯔ ꯏꯁꯨ, ꯑꯆꯧꯕꯗ ꯂꯩꯄꯥꯛꯀꯤ ꯑꯣꯏꯕ ꯏꯁꯨꯗ ꯇꯧꯕ ꯆꯨꯝꯕ꯭ꯔꯥ ꯍꯥꯏꯅ ꯑꯩꯗꯤ ꯈꯟꯖꯩ꯫ ꯊꯕꯛ ꯍꯥꯞꯄꯒꯤ ꯅꯠꯇ꯭ꯔꯒ MLAꯁꯤꯡꯗ ꯇꯥꯛꯄꯤꯔꯝꯗ꯭ꯔꯦ, ꯑꯗꯨ ꯇꯧꯔꯝꯗ꯭ꯔꯦ, ꯑꯗꯨ ꯇꯧ, ꯍꯥꯟꯅꯗꯤ ꯌꯥꯝ ꯆꯥꯎꯕ ꯏꯁꯨ ꯑꯃꯗꯅꯦꯕ ꯑꯩꯈꯣꯏꯒꯤ ꯔꯤꯁꯐꯜ ꯇꯧꯅꯕ ꯍꯣꯠꯅꯕ, ꯑꯗꯒꯤ ꯆꯤꯐ ꯃꯤꯅꯤꯁꯇꯔ ꯁꯤꯟꯗꯣꯛꯁꯤ ꯀꯥꯏꯅ ꯍꯥꯏꯕ, ꯁꯤꯗꯤ ꯌꯥꯝꯅ ꯑꯆꯧꯕ ꯏꯁꯨ ꯑꯃꯗ ꯍꯧꯈꯤ ꯍꯥꯏꯖꯔꯤꯕ꯫ ꯍꯧꯖꯤꯛꯅ ꯃꯗꯨꯗꯒꯤ ꯕꯣꯝꯅ ꯍꯧꯔꯝꯃꯒ ꯍꯧꯖꯤꯛꯅ ꯄꯣꯛꯂꯥꯎꯕꯤꯗꯧꯅ ꯊꯕꯛ ꯍꯥꯞꯇꯣꯛ ꯍꯥꯞꯆꯤꯟꯗ ꯀꯔꯤꯗ MLA ꯇꯥꯟꯅꯔꯝꯗꯦ ꯈꯣꯠꯂꯝꯗꯦꯒ ꯍꯥꯏꯕꯁꯦ, ꯃꯁꯤꯗꯤ ꯌꯥꯝꯅ ꯄꯤꯛꯁꯤꯟꯕ ꯌꯥꯝꯅ ꯅꯦꯔꯣ ꯑꯣꯏꯕ ꯄꯣꯠ ꯑꯃꯗ ꯂꯥꯛꯑꯦ꯫ ꯑꯩꯅ ꯍꯥꯏꯖꯅꯤꯡꯕꯗꯤ ꯌꯥꯝꯅ ꯑꯆꯧꯕ ꯃꯑꯣꯡ ꯑꯃꯗ, ꯂꯩꯄꯥꯛꯀꯤ ꯑꯣꯏꯕ ꯑꯆꯧꯕ ꯏꯁꯨ ꯑꯃꯗ ꯃꯤꯌꯥꯝꯅꯁꯨ ꯃꯣꯏꯕꯨ ꯁꯧꯒꯠꯄ ꯌꯥꯕ ꯃꯑꯣꯡ ꯑꯃꯗ, ꯑꯣ, ꯃꯣꯏ ꯍꯥꯏꯔꯤꯁꯦ ꯆꯨꯝꯃꯤꯅ ꯍꯥꯏꯕꯁꯦ ꯃꯁꯣꯝꯗ ꯂꯥꯛꯑꯒꯗꯤ, ꯈꯔ ꯕ꯭ꯔꯣꯗ ꯑꯣꯏꯕ ꯃꯑꯣꯡꯗ ꯂꯥꯛꯑꯒꯗꯤ ꯃꯤꯌꯥꯝꯅꯁꯨ ꯁꯣꯏꯗꯅ, ꯑꯣ, ꯃꯣꯏꯒꯤꯁꯦ ꯍꯥꯏꯅ ꯍꯥꯟꯅ ꯊꯥꯖꯔꯝꯕ ꯑꯃ ꯂꯩꯗꯅ, ꯆꯤꯐ ꯃꯤꯅꯤꯁꯇꯔ ꯁꯤꯟꯗꯣꯛꯅꯕ, ꯃꯟꯇ꯭ꯔꯤ ꯁꯤꯟꯗꯣꯛꯅꯕ ꯀꯥꯏꯁꯦ ꯌꯥꯝꯅ ꯑꯩꯈꯣꯏꯒꯤ BJPꯗ ꯂꯩꯔꯤꯕ ꯑꯃꯁꯨꯡ BJPꯕꯨ ꯁꯧꯒꯠꯂꯛꯇꯅ BJP ꯑꯣꯏꯔꯦ ꯍꯥꯏꯗꯅ ꯀꯣꯡꯒ꯭ꯔꯦꯁꯇꯩ ꯆꯣꯡꯁꯤꯜꯂꯤꯕ ꯃꯌꯥꯝꯁꯦ, ꯃꯈꯣꯏꯁꯤ ꯁꯔꯒꯁꯨ ꯀꯥꯈꯠꯄ ꯉꯝꯗꯕ, ꯂꯩꯈꯥꯗ ꯇꯥꯕꯁꯨ ꯉꯝꯗꯕ, ꯃꯊꯛꯇ ꯃꯊꯣꯡ ꯃꯔꯝ ꯈꯪꯅ ꯄꯥꯏꯔꯒ ꯆꯠꯄꯗꯧꯅ ꯂꯩꯕ ꯁꯤꯅꯤ꯫ ꯑꯗꯨ ꯃꯟꯇ꯭ꯔꯤꯗꯤ 12ꯗꯅꯤ, ꯃꯟꯇ꯭ꯔꯤ ꯂꯣꯏ ꯑꯣꯏꯕ ꯌꯥꯕ ꯅꯠꯇꯦ꯫ ꯃꯗꯩꯗ ꯍꯦꯛꯇ ꯑꯩꯈꯣꯏꯒꯤ ꯃꯟꯇ꯭ꯔꯤ ꯑꯣꯏꯗꯕ ꯌꯥꯗꯦ ꯈꯣꯠꯇꯒꯦꯁꯨ ꯔꯤꯖꯅꯦꯕꯜ ꯑꯣꯏꯕ ꯅꯠꯇꯦ꯫ ꯇꯧꯐꯝ ꯊꯣꯛꯄ ꯈꯔꯁꯨ ꯆꯤꯐ ꯃꯤꯅꯤꯁꯇꯔꯅ ꯃꯥꯒꯤ ꯂꯥꯛꯀꯅꯤ꯫ ꯍꯧꯖꯤꯛꯇꯤ ꯒꯚꯔꯟꯃꯦꯟꯠ ꯑꯁꯦ ꯌꯥꯝꯅ ꯋꯥꯅ ꯃꯇꯝꯗꯨꯗ 60ꯒꯤ ꯃꯅꯨꯡꯗ 21ꯈꯛ ꯀꯥꯔꯦ ꯍꯥꯏꯔꯒ ꯁꯔꯀꯥꯔ ꯁꯦꯝꯕꯗ ꯃꯇꯦꯡ ꯌꯥꯎꯈ꯭ꯔꯤꯕ ꯑꯗꯨꯒꯨꯝꯕ ꯃꯌꯥꯝꯗꯣ ꯍꯧꯖꯤꯛꯇꯤ ꯃꯈꯣꯏꯅ ꯏꯁꯨ ꯃꯆꯥ ꯃꯆꯥ ꯈꯔꯗ ꯑꯣꯖꯥ ꯍꯥꯞꯄꯒꯨꯝꯕ, ꯑꯗꯒꯤ ꯑꯩꯈꯣꯏꯒꯤ ꯅꯔꯁ ꯍꯥꯞꯄꯒꯨꯝꯕ, ꯁꯝꯅ ꯍꯥꯏꯖꯔꯕꯗ, ꯑꯗꯒꯤ ꯑꯩꯈꯣꯏꯒꯤ ꯏꯀꯪꯒꯤ ꯄꯩꯁꯥ ꯌꯦꯟꯅꯕꯒꯤ ꯇꯧꯏ ꯇꯧꯗꯦ ꯍꯥꯏꯒꯨꯝꯕ ꯁꯤꯒꯨꯝꯕ ꯑꯄꯤꯛꯄ ꯏꯁꯨꯗ ꯁꯔꯀꯥꯔꯒꯤ ꯃꯥꯌꯣꯛꯇ ꯅꯠꯇ꯭ꯔꯒ ꯑꯩꯈꯣꯏꯒꯤ ꯃꯟꯇ꯭ꯔꯤ ꯃꯟꯗꯣꯜꯒꯤ ꯃꯥꯌꯣꯛꯇ ꯋꯥ ꯉꯥꯡꯕꯁꯦ, ꯃꯁꯤ ꯈꯔ ꯍꯦꯟꯅ ꯆꯥꯎꯕ ꯏꯁꯨ ꯑꯃꯗ ꯂꯩꯕꯥꯛꯀꯤ ꯑꯣꯏꯕ ꯌꯥꯝ ꯀꯥꯟꯅꯒꯗꯕ ꯑꯣꯏ ꯇꯥꯔꯒꯗꯤ, ꯊꯝꯖꯅꯤꯡꯉꯤ꯫ ꯍꯣꯏ꯫ ꯑꯗꯨꯝꯕꯗ ꯑꯣꯏ ꯇꯥꯔꯒꯗꯤ ꯃꯌꯥꯝꯅꯁꯨ ꯐꯖꯅ ꯑꯗꯨꯝ ꯃꯗꯨ ꯑꯦꯄ꯭ꯔꯤꯁꯤꯌꯦꯠ ꯇꯧꯒꯅꯤ ꯈꯜꯂꯤ꯫ ꯅꯠꯇ꯭ꯔꯒꯗꯤ ꯀꯩꯁꯨ ꯅꯠꯇꯕ ꯏꯃꯨꯡ ꯃꯅꯨꯡ ꯉꯥꯏꯍꯥꯛ ꯈꯠꯅꯕ, ꯅꯨꯡꯉꯥꯏꯅꯗꯕꯒꯤꯗ ꯇꯧꯔꯒꯗꯤ ꯉꯥꯔꯤ ꯊꯨꯝꯒꯤ ꯑꯗꯨꯒꯤ ꯀꯩꯅꯣꯒꯤ ꯃꯑꯣꯡꯗ ꯊꯨꯝ ꯅꯝꯗꯕ, ꯑꯗꯩ ꯃꯣꯔꯣꯛ ꯁꯥꯗꯕꯒꯤ ꯃꯇꯥꯡꯗ ꯁꯨꯝ ꯈꯠꯅ ꯇꯥꯔꯒꯗꯤ ꯃꯤꯌꯥꯝꯅ ꯑꯩꯈꯣꯏꯒꯤ ꯁꯔꯀꯥꯔꯁꯤꯗ ꯅꯤꯡꯐꯨꯡ ꯅꯤꯡꯐꯨꯡ ꯉꯥꯡꯅꯕ ꯍꯥꯏꯕ ꯇꯥꯔꯦ, ꯉꯥꯏꯍꯥꯛꯇ ꯂꯩꯇꯅ ꯁꯨꯝ ꯍꯥꯏꯗꯤ ꯌꯥꯝ ꯋꯥꯅ ꯁꯔꯀꯥꯔꯁꯤ ꯁꯦꯝꯈꯤꯕꯅꯦꯕ꯫ ꯑꯗꯨꯅ ꯁꯔꯀꯥꯔ ꯁꯦꯝꯕꯗ ꯃꯇꯦꯡ ꯄꯥꯡꯈꯤꯕ ꯑꯗꯨꯒꯨꯝꯕ ꯄꯥꯔꯇꯤ ꯃꯌꯥꯝꯗꯣ, ꯃꯈꯣꯏꯕꯨ ꯏꯔꯥꯏ ꯂꯥꯏꯅ ꯍꯧꯖꯤꯛꯇꯤ ꯃꯤꯁꯤꯡ ꯍꯦꯜꯂꯦ ꯑꯩꯈꯣꯏꯗꯤꯅ ꯀꯣꯛꯂꯥꯎ ꯇꯧꯕ ꯍꯥꯏꯁꯤꯁꯨ, ꯃꯗꯨ ꯆꯤꯐ ꯃꯤꯅꯤꯁꯇꯔꯅ ꯌꯥꯝꯅ ꯃꯗꯨ ꯂꯨꯅ ꯈꯜꯂꯝꯒꯅꯦꯕ꯫ ꯃꯔꯝꯗꯤ ꯑꯩꯈꯣꯏꯒꯤ ꯃꯤꯆꯪ ꯍꯦꯜꯂꯦ, ꯑꯗꯨꯅ ꯅꯣꯏ ꯍꯥꯟꯅ ꯇꯣꯛꯑꯣꯅ ꯑꯗꯨꯃꯛꯀꯤ ꯃꯇꯥꯡꯗꯣ, ꯃꯗꯩꯗ ꯆꯨꯝꯃꯤ, ꯃꯟꯇ꯭ꯔꯤ ꯐꯠꯇꯕ ꯈꯔ ꯂꯧꯊꯣꯛ ꯂꯧꯁꯤꯟ ꯇꯧꯕ, BJP ꯃꯅꯨꯡꯗ ꯈꯪꯗꯦ, ꯃꯄꯥꯟꯗꯩ ꯈꯪꯗꯦ, ꯂꯧꯊꯣꯛ ꯂꯧꯁꯤꯟ ꯇꯧꯕ ꯍꯥꯏꯗꯨꯗꯤ ꯃꯗꯨꯗꯤ ꯆꯤꯐ ꯃꯤꯅꯤꯁꯇꯔꯒꯤ ꯑꯄꯥꯝꯕꯅꯤ꯫ ꯑꯗꯨꯁꯨ ꯁꯦꯟꯇꯔꯅ ꯍꯧꯖꯤꯛꯇꯤ BJPꯁꯦ ꯁꯦꯟꯇꯔꯒꯤ ꯌꯥꯀꯥ ꯃꯇꯨꯡ ꯏꯟꯅ ꯂꯣꯏꯅ ꯌꯦꯡꯕꯅꯤꯅ, ꯑꯗꯨꯒꯤ ꯃꯊꯛꯇ ꯄꯥꯔꯇꯤꯗ ꯁꯧꯒꯠꯂꯤꯕ, ꯑꯩꯈꯣꯏꯒꯤ ꯒꯣꯔꯃꯦꯟꯁꯤꯗ ꯁꯧꯒꯠꯂꯤꯕ ꯄꯥꯔꯇꯤꯁꯤꯡꯒꯤꯁꯨ ꯅꯦꯁꯅꯦꯜ ꯂꯦꯚꯦꯜꯗ ꯃꯗꯨꯒꯤ ꯃꯣꯏꯒꯤ ꯌꯥꯀꯥ ꯑꯃ ꯌꯦꯡꯅꯔꯒ ꯇꯧꯅꯕꯅꯤꯅ, ꯆꯤꯐ ꯃꯤꯅꯤꯁꯇꯔ ꯁ꯭ꯔꯤ ꯕꯤꯔꯦꯟꯗ ꯌꯥꯝꯅ ꯂꯨꯕ, ꯌꯥꯝꯅ ꯗꯤꯂꯤꯀꯦꯠ ꯑꯣꯏꯕ ꯄꯣꯠ ꯑꯃꯅꯤ ꯍꯥꯏꯁꯤꯗꯤ ꯇꯧꯏ꯫ ꯑꯗꯨꯅ ꯃꯁꯤ ꯆꯤꯐ ꯃꯤꯅꯤꯁꯇꯔꯗ ꯄꯪꯇꯥꯏ ꯇꯥꯏꯁꯤꯟꯕꯁꯨ ꯆꯨꯝꯗꯕ꯭ꯔꯥ ꯍꯥꯏꯅ ꯑꯩꯅ ꯑꯗꯨꯃꯥꯏꯅ ꯈꯟꯖꯅꯤꯡꯉꯤ꯫ ꯄꯨꯝꯅꯃꯛ ꯑꯣꯏꯗꯨꯅꯁꯨ ꯍꯧꯖꯤꯛ ꯂꯩꯔꯤꯕ ꯂꯩꯕꯥꯛꯀꯤ ꯑꯣꯏꯔꯤꯕ ꯐꯤꯕꯝꯁꯤ ꯃꯥꯡꯗ ꯊꯝꯃꯒ, ꯂꯩꯔꯤꯕ ꯍꯥꯟꯅ ꯇꯧꯗꯕ ꯌꯥꯗꯕ ꯊꯕꯛꯁꯤꯡꯁꯤ ꯂꯣꯏꯁꯤꯜꯂꯒ ꯃꯁꯤ ꯃꯇꯨꯡ ꯇꯥꯔꯛꯄꯗ ꯑꯃꯨꯛ ꯃꯈꯣꯏꯒꯤ ꯑꯣꯏꯕ ꯅꯨꯡꯉꯥꯏꯅꯗꯕꯗꯨ ꯃꯗꯨ ꯂꯣꯏꯁꯤꯟꯕ ꯆꯨꯝꯒꯗ꯭ꯔꯥꯅ ꯈꯜꯂꯤ꯫ ꯄꯨꯝꯅꯃꯛꯁꯤ ꯃꯌꯥꯝꯅ ꯌꯦꯡꯅꯔꯤꯕꯁꯦ ꯍꯧꯖꯤꯛ ꯍꯧꯖꯤꯛ ꯂꯩꯔꯤꯕ ꯃꯈꯣꯏꯒꯤ ꯃꯥꯡꯗ ꯇꯥꯔꯤꯕ ꯂꯩꯕꯥꯛꯁꯤꯒꯤ ꯂꯝꯗꯝꯁꯤꯒꯤ ꯑꯣꯏꯔꯤꯕ ꯃꯈꯣꯏꯗ ꯁꯤꯟꯅꯕ ꯗꯥꯏꯇꯗꯨ ꯍꯥꯟꯅ ꯄꯥꯡꯊꯣꯛꯄ ꯆꯨꯝꯕ꯭ꯔꯥꯅ ꯈꯜꯂꯤ꯫ ꯑꯗꯨꯒ ꯃꯊꯪꯗ ꯑꯣꯖꯥ ꯂꯥꯛꯆꯔꯕꯗ ꯉꯔꯥꯡꯁꯤ ꯀꯦꯕꯤꯅꯦꯠ ꯃꯤꯐꯝ ꯄꯥꯡꯊꯣꯛꯈꯤꯕ ꯃꯇꯝꯗ ꯗꯤꯁꯇꯔꯕ ꯑꯦꯔꯤꯌꯥ ꯁ꯭ꯇꯦꯇꯁ ꯁꯥꯡꯗꯣꯛꯄ, ꯂꯣꯏꯅꯅ 2014 ꯐꯥꯎꯕꯗ ꯌꯨꯝ ꯏꯪꯈꯣꯜ ꯑꯣꯟꯊꯣꯛꯈ꯭ꯔꯕ ꯂꯧ ꯎꯕ ꯌꯥꯕ ꯂꯝꯁꯤꯡ ꯂꯣꯒꯤ ꯉꯥꯛꯂꯧ ꯄꯤꯕ ꯌꯥꯈ꯭ꯔꯦ꯫ ꯃꯗꯨꯅ ꯃꯁꯤꯒꯤ ꯃꯇꯨꯡꯗ ꯂꯥꯛꯄꯗꯤ ꯑꯩꯈꯣꯏꯒꯤ Manipur Conservation of Paddy Land and Wetlandꯒꯤ ꯃꯇꯨꯡ ꯏꯟꯅ ꯃꯁꯤ ꯇꯛꯊꯣꯛꯄ ꯈꯣꯠꯇꯣꯛꯄ ꯍꯥꯏꯕ ꯋꯥꯐꯝ ꯃꯌꯥꯝ ꯌꯥꯎꯔꯤ꯫ ꯂꯣꯏꯅꯅ ꯑꯦꯝꯄ꯭ꯂꯣꯌꯤꯁꯤꯡꯒꯤ DA ꯆꯥꯗ 17 ꯍꯦꯟꯒꯠꯅꯕ ꯋꯥꯔꯦꯞꯁꯨ ꯂꯧꯈ꯭ꯔꯦ ꯍꯥꯏꯕ ꯇꯣꯉꯥꯟ ꯇꯣꯉꯥꯟꯕ ꯋꯥꯔꯦꯞ ꯃꯌꯥꯝ ꯂꯧꯔꯤ꯫ ꯂꯣꯏꯅꯅ ꯉꯁꯤꯁꯦ ꯑꯃꯨꯛ ꯑꯦꯁꯦꯝꯕ꯭ꯂꯤ ꯁꯦꯁꯟꯁꯦ ꯉꯁꯤꯗꯤ ꯍꯧꯗꯣꯏꯅꯤ꯫ ꯀꯦꯕꯤꯅꯦꯠꯀꯤ ꯋꯥꯔꯦꯞꯁꯤꯅ ꯑꯃ ꯑꯣꯏꯖꯈ꯭ꯔꯒꯁꯨ ꯑꯦꯁꯦꯝꯕ꯭ꯂꯤꯒꯤ ꯉꯁꯤꯗꯤ ꯍꯧꯒꯗꯧꯔꯤꯕ ꯃꯤꯐꯝꯁꯤꯗ ꯁꯣꯏꯗꯅ ꯍꯟꯗꯛꯇ ꯑꯩꯈꯣꯏꯒꯤ ꯏꯝꯄ꯭ꯂꯤꯃꯦꯟ ꯇꯧꯈꯤꯕ ꯏꯟꯅꯔ ꯂꯥꯏꯟ ꯄꯔꯃꯤꯠ ꯁꯤꯁꯇꯦꯝꯒꯤ ꯃꯇꯥꯡꯗ ꯁꯣꯏꯗꯅ ꯄꯨꯈꯠꯂꯒ ꯈꯟꯅꯔꯛꯀꯅꯤ ꯍꯥꯏꯕꯁꯤ ꯊꯥꯖꯕ ꯊꯝꯖꯩ ꯑꯩꯈꯣꯏꯅꯁꯨ꯫ ꯂꯣꯏꯅꯅ ꯍꯧꯖꯤꯛ ꯁꯤꯇꯤꯖꯦꯟꯁꯤꯞ ꯑꯦꯃꯦꯟꯃꯦꯟ ꯑꯦꯛꯀꯤ ꯃꯇꯥꯡꯗꯁꯨ ꯁꯣꯏꯗꯅ ꯈꯟꯅꯔꯛꯀꯅꯤ ꯈꯜꯂꯤ꯫ ꯇꯣꯉꯥꯟ ꯇꯣꯉꯥꯟꯕ ꯂꯩꯕꯥꯛꯀꯤ ꯑꯣꯏꯕ ꯏꯁꯨ ꯃꯌꯥꯝ ꯑꯃ, ꯑꯦꯖꯦꯟꯗꯥ ꯃꯌꯥꯝ ꯑꯃ ꯂꯩꯔꯝꯒꯅꯤ꯫ ꯃꯁꯤꯗ JCILPSꯀꯤ ꯃꯥꯏꯀꯩꯗꯒꯤ ꯊꯝꯃꯛꯄ ꯋꯥꯐꯝ ꯑꯃꯗ ꯅꯠꯇ꯭ꯔꯒꯁꯨ ꯃꯌꯥꯝꯒꯤ ꯑꯄꯥꯝꯕ ꯑꯣꯏꯅ ꯄꯨꯂꯞ ꯑꯣꯜ ꯃꯅꯤꯄꯨꯔꯒꯤ ꯃꯤꯌꯥꯝꯒꯤ ꯑꯄꯥꯝꯕ ꯑꯣꯏꯅ ꯍꯧꯖꯤꯛ ILP system ꯆꯠꯅꯔꯦ ꯍꯥꯏꯔꯒꯁꯨ ꯃꯁꯤꯒꯤ ꯆꯞ ꯆꯥꯕ ꯃꯣꯗꯥꯂꯤꯇꯤꯁꯤꯡ ꯀꯔꯤ ꯀꯔꯤ ꯀꯃꯥꯏꯅ ꯇꯧꯒꯗꯒꯦ ꯍꯥꯏꯕ ꯃꯥꯒꯤ ꯐꯣꯔꯃꯦꯂꯤꯇꯤꯁ ꯃꯌꯥꯝꯗꯨ ꯆꯞ ꯆꯥꯅ ꯂꯦꯞꯊꯣꯛꯄꯒꯤ ꯐꯤꯕꯝ ꯍꯧꯖꯤꯛ ꯐꯥꯎꯒꯤ ꯑꯣꯏꯅꯗꯤ ꯂꯩꯇ꯭ꯔꯤ꯫ ꯂꯣꯏꯅꯅ ꯉꯔꯥꯡ ꯅꯍꯥꯟꯗ ꯑꯩꯈꯣꯏꯒꯤ ꯐꯣꯡꯅꯈꯤꯕ ꯄꯥꯎꯗ ꯃꯥꯎ ꯒꯦꯠꯇ ꯑꯩꯈꯣꯏꯒꯤ ꯑꯣꯐꯤꯁꯤꯌꯦꯜꯁꯤꯡ, ꯍꯥꯌꯔ ꯑꯣꯊꯣꯔꯤꯇꯤꯁꯤꯡꯅ ꯑꯩꯈꯣꯏꯒꯤ ꯃꯐꯝꯗꯨꯗ ꯗ꯭ꯌꯨꯇꯤ ꯇꯧꯔꯤꯕ ꯑꯩꯈꯣꯏꯒꯤ ꯁꯔꯀꯥꯔꯒꯤ ꯀꯔꯃꯆꯥꯔꯤꯁꯤꯡꯗ, ꯃꯦꯕꯤ ꯄꯨꯂꯤꯁ ꯑꯣꯏꯔꯣ ꯑꯣꯔ ꯑꯦꯅꯤ ꯑꯗꯔ ꯑꯣꯊꯣꯔꯤꯇꯤꯁꯤꯡꯗ ꯃꯗꯨꯒꯤ ILPꯒꯤ ꯀꯃꯥꯏꯅ ꯃꯁꯤ ꯁꯤꯁꯇꯦꯝꯁꯦ ꯀꯃꯥꯏꯅ ꯏꯝꯄ꯭ꯂꯤꯃꯦꯟ ꯇꯧꯒꯗꯒꯦ, ꯀꯔꯤ ꯀꯔꯤ ꯁ꯭ꯇꯦꯞ ꯂꯧꯈꯠꯀꯗꯒꯦ ꯍꯥꯏꯕꯒꯤ ꯃꯇꯥꯡꯗ ꯊꯣꯏꯅ ꯈꯪꯗꯕꯒꯤ ꯃꯇꯥꯡꯁꯨ ꯃꯌꯥꯝ ꯑꯃ ꯆꯃꯝꯅꯕ ꯂꯩꯕꯒꯤ ꯋꯥꯐꯝ ꯐꯣꯡꯗꯣꯛꯅꯔꯤ꯫ ꯃꯁꯤꯗ ꯁꯔꯀꯥꯔꯅ ꯄꯥꯡꯊꯣꯛꯏꯕ ꯑꯦꯁꯦꯝꯕ꯭ꯂꯤ ꯁꯦꯁꯟꯁꯤꯒꯤ ꯈꯨꯗꯣꯡꯆꯥꯕꯁꯨ ꯂꯧꯔꯒ ꯃꯁꯤ ꯁꯣꯏꯗꯅ ꯄꯨꯈꯠꯅꯔꯒ ꯑꯁꯦꯡꯕ ꯌꯥꯝ ꯊꯨꯕ, ꯃꯁꯤ ꯆꯞ ꯆꯥꯕ ꯊꯕꯛ ꯄꯥꯏꯈꯠꯄ ꯃꯇꯝ ꯑꯣꯏꯔꯕ꯭ꯔꯥ ꯍꯥꯏꯕꯁꯤꯅꯤ꯫ ꯃꯁꯤ ꯋꯥꯐꯝꯁꯤ ꯌꯥꯝ ꯂꯥꯏꯕ ꯄꯣꯠꯅꯤꯗ, ꯌꯥꯝ ꯂꯨꯅꯒ ꯈꯟꯅꯤꯡꯉꯥꯏ ꯑꯣꯏꯗꯦꯗ꯫ ꯍꯧꯖꯤꯛ ꯑꯩꯈꯣꯏꯒꯤ CAB ꯍꯥꯏꯔꯤꯁꯦ ꯍꯧꯖꯤꯛꯇꯤ ꯕꯤꯜ ꯑꯣꯏꯗ꯭ꯔꯦ, ꯑꯦꯛ ꯑꯣꯏꯔꯦ꯫ ꯑꯦꯛ ꯑꯣꯏꯔꯦ, ꯁꯤꯇꯤꯖꯦꯟꯁꯤꯞ ꯑꯦꯃꯦꯟꯃꯦꯟ ꯑꯦꯛ ꯑꯣꯏꯅ ꯑꯣꯟꯈ꯭ꯔꯦ꯫ ꯚꯥꯔꯠ ꯁꯔꯀꯥꯔꯅ ꯍꯧꯖꯤꯛ ꯂꯦꯞꯄꯤꯕ, ꯍꯥꯏꯔꯤꯕ BJPꯅ ꯂꯨꯆꯤꯡꯉꯤꯕ NDA ꯒꯚꯔꯟꯃꯦꯟꯠꯁꯤꯅ ꯚꯥꯔꯠꯀꯤ ꯂꯦꯞꯄꯤꯕꯁꯤ CABꯁꯤꯅ ꯑꯦꯛ ꯑꯣꯜꯂꯕꯅꯤꯅ ꯍꯧꯖꯤꯛ ꯑꯦꯛꯁꯤꯒꯤ ꯃꯈꯥꯗ ꯃꯣꯏ ꯇꯧꯐꯝ ꯊꯣꯛꯄ ꯀꯔꯤꯝꯇ ꯍꯟꯗꯣꯛꯄꯒꯤ ꯋꯥꯐꯝ ꯂꯩꯇ꯭ꯔꯦ꯫ ꯃꯔꯝꯗꯤ ꯅꯨꯡꯗ ꯏꯁꯤꯡ ꯆꯥꯏꯕꯒꯤ ꯐꯤꯕꯝꯅꯦꯕ ꯍꯧꯖꯤꯛ ꯂꯩꯔꯤꯁꯤ, ꯑꯣꯏꯔꯣꯏꯕ꯫ ꯑꯦꯅꯤ ꯃꯨꯚꯃꯦꯟ ꯄ꯭ꯔꯖꯥꯒꯤ ꯂꯥꯛ ꯑꯃ ꯇꯧꯒꯦ ꯇꯧ, ꯇꯧꯔꯣꯏ ꯇꯧ, ꯃꯣꯏ ꯂꯦꯡꯗꯅ ꯂꯩꯒꯅꯤ ꯍꯥꯏꯕꯁꯤꯒꯤ ꯐꯤꯔꯦꯞꯁꯦ ꯆꯞ ꯆꯥꯅ ꯂꯧꯈ꯭ꯔꯦ꯫ ꯐꯤꯔꯦꯞꯇꯤ ꯍꯣꯡꯈꯤꯗ꯭ꯔꯦ ꯃꯈꯣꯏꯒꯤ ꯁꯨꯡꯍꯣꯡ ꯁ꯭ꯇꯦꯟꯗꯤ꯫ ꯍꯣꯡꯗ꯭ꯔꯦ꯫ ꯃꯔꯝꯗꯤ ꯅꯣꯏꯅ ꯇꯧꯅꯤꯡꯕ ꯇꯧꯔꯣ, ꯑꯩꯈꯣꯏꯗꯤ ꯃꯁꯤ ꯑꯩꯈꯣꯏꯗꯤ ꯂꯦꯞꯈ꯭ꯔꯕꯅꯤ꯫ ꯏꯚꯟ ꯑꯃꯤꯠ ꯁꯥꯍꯅ ꯐꯥꯎ ꯐꯣꯡꯗꯣꯛꯄ ꯅꯈꯣꯏꯅ ꯂꯩꯔꯦ꯫ ꯍꯧꯖꯤꯛ ꯀꯥꯁꯃꯤꯔꯒꯤ 370ꯒꯤꯁꯦ ꯆꯩꯔꯒꯅ ꯅꯣꯏ 370ꯗꯣ ꯑꯃꯨꯛ ꯍꯟꯖꯤꯟꯒꯅꯦꯅ ꯅꯣꯏ ꯒꯣꯔꯃꯦꯟ ꯂꯥꯛꯑꯀꯥꯟꯗ ꯍꯥꯏꯒꯦ ꯍꯥꯏꯔꯣ, ꯑꯃ ꯇꯧꯒꯦ ꯇꯧꯔꯣ, ꯑꯩꯈꯣꯏꯗꯤ ꯇꯧꯈ꯭ꯔꯦ ꯍꯥꯏꯕ ꯑꯁꯤ ꯇꯧꯔꯦ꯫ ꯑꯗꯨꯅ ꯅꯣꯏꯅ ꯌꯥꯝ ꯀꯟꯅ ꯇꯧꯔꯒꯗꯤ ꯄꯥꯀꯤꯁꯇꯥꯟꯒꯤ, ꯀꯩꯅꯣ, ꯄꯥꯀꯤꯁꯇꯥꯅꯤꯁꯤꯡꯁꯦ ꯂꯣꯏꯅꯃꯛ ꯏꯟꯗꯤꯌꯥꯟ ꯁꯤꯇꯤꯖꯟ ꯑꯣꯏꯍꯟꯒꯦꯔꯥ ꯀꯥꯏꯒꯨꯝꯕ ꯋꯥꯍꯧꯁꯤ ꯄ꯭ꯔꯥꯏꯝ ꯃꯤꯅꯤꯁꯇꯔꯅ ꯍꯥꯏꯔꯦꯕ꯫ ꯑꯗꯨꯅ ꯃꯣꯏ ꯌꯥꯝ ꯂꯦꯡꯗ꯭ꯔꯦ ꯐꯤꯔꯦꯞꯁꯦ꯫ ꯍꯧꯖꯤꯛ ꯂꯥꯛꯀꯗꯧꯔꯤꯕꯗꯤ ꯁꯨꯄ꯭ꯔꯤꯝ ꯀꯣꯔꯠꯀꯨꯝꯕꯗ ꯀꯔꯤꯗ ꯀꯦꯁꯀ ꯇꯧꯗꯅ ꯈꯣꯠꯇꯅ ꯀꯣꯔꯠꯅ ꯀꯔꯤ ꯂꯥꯛꯀꯗꯒꯦꯒ ꯍꯥꯏꯕꯗꯨꯃꯗꯤ ꯌꯦꯡꯕ ꯌꯥꯏꯀꯣ, ꯃꯗꯨꯃꯗꯤ ꯑꯩꯈꯣꯏ ꯀꯣꯔꯠꯀꯤ ꯚꯔꯗꯤꯛꯇ꯫ ꯑꯗꯨ ꯅꯠꯇ꯭ꯔꯒꯗꯤ ꯍꯧꯖꯤꯛ ꯐꯥꯎꯗ ꯀꯔꯤꯝꯇ ꯂꯦꯡꯉꯔꯣꯏ꯫ ꯃꯁꯤꯗꯩꯁꯤꯗ ꯃꯅꯤꯄꯨꯔꯒꯨꯝꯕꯗ, ꯃꯔꯨꯑꯣꯏꯅ ꯅꯣꯔꯠ ꯏꯁꯀꯤ ꯁꯝ ꯁ꯭ꯇꯦꯠ ꯈꯔꯗ ILPꯁꯤ ꯆꯠꯅꯔꯒꯗꯤ ꯑꯦꯛꯖꯦꯝ ꯇꯧꯏ ꯍꯥꯏꯕ ꯋꯥꯐꯝꯁꯤꯅꯤ꯫ ꯃꯁꯤ ꯑꯩꯈꯣꯏꯅ ꯃꯤꯌꯥꯝꯅ ꯄꯥꯝꯃꯤ, ꯈꯜꯂꯤꯕꯗꯤ ILPꯁꯤꯗꯤ ꯀꯩꯁꯨ ꯂꯩꯇ꯭ꯔꯕ ꯄꯣꯠ ꯑꯃ ꯑꯣꯏꯔꯦ꯫ ꯃꯔꯝꯗꯤ ꯆꯨꯝꯅꯒꯤ ꯁꯨꯝ ꯑꯩꯈꯣꯏꯒꯤ ꯀꯦꯞꯁꯤ ꯄꯨꯁꯤꯜꯂꯛꯅꯕ ꯍꯣꯠꯅꯕꯗ, ꯍꯥꯏꯗꯤ ꯆꯥꯌꯥꯝ ꯄꯣꯛꯄꯤ ꯅꯨꯄꯤ ꯑꯃ ꯀꯩꯅꯥ ꯀꯠꯂꯦ ꯍꯥꯏꯔꯀꯥꯟꯗ, ꯅꯨꯄꯥ ꯑꯃꯗ ꯀꯩꯅꯥ ꯀꯠꯂꯀꯥꯟꯗ, ꯃꯁꯤꯗꯤ ꯃꯥꯕꯨ ꯌꯥꯅꯅꯕ ꯍꯥꯏꯗꯅ ꯑꯩꯈꯣꯏꯒꯤ ꯑꯋꯨꯟꯄꯣꯠ ꯑꯃ ꯄꯤꯕꯗꯧꯅ, ꯑꯐꯕ ꯑꯋꯨꯟꯄꯣꯠ ꯑꯃꯅꯤ ꯍꯥꯏꯗꯅ ꯄꯤꯕꯗꯧꯅ ꯄꯤꯕ ꯑꯩꯈꯣꯏꯒꯤ ꯄꯣꯠꯇꯞ, ꯍꯥꯏꯗꯤ ꯑꯩꯈꯣꯏꯒꯤ ꯀꯩꯅꯣ ꯑꯃꯅꯦ ꯍꯥꯏꯕ꯫ ꯑꯗ ꯃꯁꯤꯅ ꯍꯧꯖꯤꯛꯇꯤ ꯀꯦꯞ, ꯍꯧꯖꯤꯛꯀꯤ ꯑꯩꯈꯣꯏꯒꯤ ꯑꯦꯛꯁꯦ, ꯑꯩꯈꯣꯏꯒꯤ ꯁꯤꯇꯤꯖꯟꯁ, ꯀꯩꯅꯣ, ꯑꯦꯃꯦꯟꯃꯦꯟ ꯑꯦꯛꯁꯤ ꯂꯥꯛꯄ ꯃꯇꯝꯁꯤꯗꯗꯤ ILPꯒꯤ ꯃꯒꯨꯟꯁꯦ ꯍꯟꯊꯈꯤꯕ, ꯑꯗꯨꯅ ꯃꯁꯤꯅ ꯐꯣꯔꯦꯅꯔ ꯂꯩꯕꯁꯤꯡꯁꯦ ꯗꯤꯄꯣꯔꯠ ꯇꯧꯕ ꯌꯥꯕꯒꯤ ꯐꯤꯕꯝꯁꯦ ꯂꯩꯇꯕ, ꯑꯣꯟꯂꯤ ꯒꯦꯠ ꯄꯥꯁ ꯑꯃ ꯄꯤꯔꯀꯥꯟꯗ ꯂꯝ ꯂꯩꯕ ꯌꯥꯗꯦ ꯍꯥꯏꯕ ꯑꯗꯨꯒꯤ ꯋꯥꯅꯤ꯫ ꯍꯧꯖꯤꯛ ꯌꯥꯝ ꯅꯣꯛꯅꯤꯡꯉꯤꯕ ꯄꯣꯠ ꯑꯃꯅ, ꯅꯍꯥꯟ ꯀꯩꯊꯦꯜꯗ ꯏꯃꯥ ꯏꯕꯦꯟꯁꯤꯡ ꯃꯌꯥꯝꯁꯤꯅ ꯀꯦꯞꯀꯤ ꯃꯇꯥꯡ ꯂꯩꯔꯤꯉꯩ ꯃꯇꯝꯁꯤꯗ ꯑꯁꯤꯔꯕꯥꯗ ꯄꯤꯗꯅ, ꯕꯣꯔ ꯄꯤꯗꯅ ꯈꯣꯠꯇꯅ ꯀꯟꯅ ꯃꯤꯆꯪ ꯑꯣꯏꯔꯝꯕꯁꯤ, ꯍꯧꯖꯤꯛꯀꯤ ILPꯁꯨ ꯍꯦꯛ ꯂꯥꯛꯑꯦ ꯍꯥꯏꯕꯗꯒꯤꯗꯤ ꯆꯤꯐ ꯃꯤꯅꯤꯁꯇꯔꯅ ꯑꯩꯈꯣꯏꯒꯤ ꯔꯥꯝ ꯃꯥꯙꯕ, ꯑꯩꯈꯣꯏ BJPꯒꯤ ꯖꯦꯅꯔꯦꯜ ꯁꯦꯀ꯭ꯔꯦꯇꯔꯤ, ꯅꯦꯁꯅꯦꯜ ꯖꯦꯅꯔꯦꯜ ꯁꯦꯀ꯭ꯔꯦꯇꯔꯤꯁꯤ ꯑꯍꯥꯟꯕ ILPꯒꯤ ꯄꯥꯁ ꯄꯥꯏꯕ, ꯄꯥꯔꯃꯤꯠ ꯄꯥꯏꯕ ꯃꯤ ꯑꯃꯅꯤ ꯍꯥꯏꯗꯅ ꯃꯍꯥꯛꯁꯤ ꯑꯩꯈꯣꯏꯒꯤ ꯅꯤꯡꯈꯝ ꯁꯝꯖꯤꯒ ꯇꯧꯔꯗꯅ, ꯂꯩ ꯄꯔꯦꯡ ꯍꯨꯛꯑꯗꯅ ꯈꯣꯠꯂꯗꯅ ꯀꯩꯊꯦꯜꯗ ꯑꯩꯈꯣꯏꯒꯤ ꯔꯤꯁꯦꯞꯁꯟ ꯄꯤꯌꯦꯕꯁꯦ, ꯀꯩꯊꯦꯜꯒꯤ ꯏꯃꯥ ꯏꯕꯦꯟꯁꯤꯡꯒꯤ ꯃꯃꯤꯡꯗꯕꯨꯗꯤ ꯑꯣꯏ ꯍꯥꯏꯕꯕꯨ ꯃꯁꯦ ꯑꯗꯨꯛ ꯌꯥꯝꯅ ꯆꯥꯎꯅ ꯁꯤꯟꯕ, ꯑꯗꯨꯛ ꯃꯑꯣꯡ ꯆꯥꯎꯅ ꯈꯨꯗꯛꯇꯒ ꯁꯤꯟꯕ ꯍꯥꯏꯕꯁꯤ ꯒꯣꯔꯃꯦꯟꯠꯀꯤ ꯆꯤꯐ ꯃꯤꯅꯤꯁꯇꯔꯒꯤ ꯎꯠꯁꯥꯍ, ꯃꯥꯒꯤ ꯀꯣꯑꯣꯄꯔꯦꯁꯟ ꯄꯤꯗꯅꯒꯇꯤ ꯁꯛꯇꯤ ꯂꯩꯇꯦ, BJPꯒꯤ ꯁꯛꯇꯤ ꯌꯥꯎꯗꯅꯒꯇꯤ ꯌꯥꯕ ꯅꯠꯇꯦ ꯍꯥꯏꯕꯁꯦ ꯑꯗꯨꯝ ꯌꯥꯝ ꯏꯈꯪ ꯈꯪꯅꯕ ꯄꯣꯠ ꯑꯃꯅꯤ꯫ ꯃꯁꯤꯗꯩꯁꯤꯗ ꯑꯣꯏꯅꯤꯡꯕ ꯑꯣꯏꯔꯁꯅꯨ ꯃꯗꯨꯒꯤ ꯀꯩꯅꯣꯗꯨꯗ꯫ ꯑꯗ ꯌꯥꯝ ꯉꯛꯏꯕꯗꯤ ILPꯒꯤ ꯄꯥꯔꯃꯤꯠ ꯄꯤꯔꯛꯄ ꯃꯄꯥꯟꯗꯒꯤ ꯂꯥꯛꯄ ꯅꯟ ꯃꯅꯤꯄꯨꯔꯤ, ꯑꯩꯈꯣꯏꯒꯤ BJPꯒꯤ ꯂꯤꯗꯔ ꯑꯣꯏꯕ, MPꯁꯨ ꯑꯣꯏꯕ ꯔꯥꯝ ꯃꯥꯙꯕꯇ ꯑꯗꯨꯒꯨꯝꯕꯒꯤ ꯃꯥꯒꯤ ꯔꯤꯁꯦꯞꯁꯟ ꯆꯥꯎꯈ꯭ꯔꯕ ꯑꯃ ꯄꯤꯕꯁꯦ ꯀꯔꯤꯝꯇ ꯅꯠꯇꯦ, ILP ꯑꯍꯥꯟꯕ ꯇꯧꯕꯒꯤꯅꯦ ꯍꯥꯏꯅ ꯍꯥꯏ꯫ ꯑꯗꯨ ꯑꯣꯏꯔꯒꯗꯤ ꯃꯊꯪꯗ ꯂꯥꯛꯄ ꯀꯥꯡꯕꯨꯗꯤ ꯑꯩꯈꯣꯏꯒꯤ ꯀꯥꯡꯒꯤ ꯖꯒꯅꯥꯊꯒꯤ ꯑꯩꯈꯣꯏꯒꯤ ꯍꯩꯔꯨꯛ ꯑꯣꯛꯄꯗꯧꯅ ꯑꯔꯥꯇꯤꯒ ꯄꯤꯗꯅ, ꯂꯥꯛꯏ ꯂꯥꯛꯏꯕ ꯃꯌꯥꯡ ꯃꯌꯥꯝꯁꯤ ꯁꯨꯝ ꯂꯦꯡꯌꯥꯟ ꯑꯃꯃꯝ ꯄꯤꯗꯅ, ꯑꯔꯥꯇꯤꯒ ꯄꯤꯗꯅ, ꯀꯣꯟꯊꯣꯡ ꯈꯨꯗꯤꯡꯒꯤ ꯑꯣꯛꯀꯗ꯭ꯔꯥ ꯍꯥꯏꯕ ꯀꯣꯏꯁꯟ ꯐꯥꯎꯕ ꯂꯥꯛꯑꯦꯕ꯫ ꯆꯤꯐ ꯃꯤꯅꯤꯁꯇꯔꯅ ꯅꯠꯇ꯭ꯔꯒ ꯒꯣꯔꯃꯦꯟꯁꯤꯅ ꯅꯠꯇ꯭ꯔꯒ BJPꯅ ꯁꯨꯃꯥꯏꯅ ꯇꯧꯔꯒꯗꯤ ꯑꯦꯅꯤ ꯃꯊꯪꯒꯤ ꯃꯌꯥꯡ, ꯃꯊꯪ ꯃꯊꯪ ꯂꯥꯛꯄꯗ ꯃꯌꯥꯡ ꯄꯨꯝꯅꯃꯛꯁꯦ ꯂꯩꯀꯥꯏ ꯈꯨꯗꯤꯡꯒꯤ ꯂꯦꯡꯌꯥꯟ ꯐꯤ ꯄꯤꯗꯅ, ꯍꯩꯔꯨꯛ ꯑꯣꯛꯇꯅ ꯆꯠꯊꯔꯒꯗꯤ ꯌꯥꯝ ꯂꯦꯝꯃꯛꯑꯔꯣꯏ꯫ ꯀꯨꯝꯍꯩ ꯑꯣꯏꯅ ꯁꯨꯝ ꯆꯠꯈꯤꯕꯒꯤ ꯃꯑꯣꯡꯗ ꯍꯥꯏꯕ ꯇꯥꯔꯦ꯫ ꯃꯅꯤꯄꯨꯔꯗ ꯂꯥꯛꯄ ꯃꯇꯝꯗ ꯀꯤꯔꯝꯒꯗꯧꯕꯗꯣ ꯍꯧꯖꯤꯛꯇꯤ, "ꯑꯁ, ꯃꯅꯤꯄꯨꯔꯗꯤ ꯁꯔꯒꯒꯤ ꯂꯩꯕꯥꯛꯅꯤ, ꯑꯩꯈꯣꯏꯕꯨ ꯑꯔꯥꯇꯤ ꯄꯤ, ꯂꯦꯡꯌꯥꯟ ꯐꯤ ꯀꯠꯂꯦꯅ" ꯃꯌꯥꯡꯁꯤ ꯅꯣꯡꯃꯗ ꯍꯥꯟꯅ ꯆꯪꯉꯝꯕꯗꯤ ꯍꯦꯟꯖꯤꯟꯅ ꯂꯥꯛꯑꯅꯦꯕ꯫ ꯑꯁꯤꯒꯨꯝꯕꯁꯦ ꯑꯣꯟꯊꯣꯛ ꯑꯣꯟꯊꯣꯛꯄ ꯎꯄꯗ꯭ꯔꯣꯞꯀꯤ ꯐꯤꯕꯝ ꯑꯣꯏꯕ ꯑꯉꯛ ꯑꯉꯛꯄ ꯄꯣꯠꯁꯦ ꯇꯧꯊꯣꯔꯛꯄꯁꯦ ꯉꯛꯅ ꯊꯣꯛꯏ꯫ ꯃꯁꯤꯃꯗꯤ ꯑꯩ ꯌꯥꯝꯅ ꯅꯣꯛꯅꯤꯡꯉꯤ꯫ ꯑꯗꯨꯅ ꯑꯩꯅ ꯅꯣꯛꯅꯤꯡꯕꯗ ꯅꯠꯇꯦ, ꯃꯤ ꯄꯨꯝꯅꯃꯛꯁꯨ ꯅꯣꯛꯑꯕꯅꯤ, ꯃꯁꯤꯃ ꯈꯪꯕꯤꯒꯗꯕꯅꯤ꯫ ꯑꯗꯨꯅ ꯍꯧꯖꯤꯛ ꯌꯦꯡꯒꯗꯧꯔꯤꯗꯤ ꯃꯣꯏꯅꯗꯤ ꯍꯥꯏꯔꯦ, ꯍꯧꯖꯤꯛ ILPꯒꯤ ꯂꯩꯔꯤꯕꯁꯤꯗꯩꯗ ꯑꯦꯛꯖꯦꯝ ꯇꯧꯕ ꯌꯥꯕ ꯄꯣꯠꯁꯦ, ꯃꯟꯇ꯭ꯔꯤꯒꯨꯝꯕ ꯂꯥꯛꯄ, ꯔꯥꯖꯅꯤꯇꯤꯒꯤ ꯑꯣꯏꯕ ꯃꯤ ꯂꯥꯛꯄ, ꯑꯗꯒꯤ ꯑꯅꯥ ꯑꯌꯦꯛꯀꯤ ꯀꯩꯒꯨꯝꯕ ꯏꯟꯚꯥꯏꯠ ꯇꯧꯗꯨꯅ ꯂꯥꯛꯄ ꯁ꯭ꯄꯦꯁꯦꯜ ꯀꯩꯅꯣ ꯈꯔꯗꯤ ꯁꯣꯏꯗꯅ ꯍꯥꯏꯔꯤꯕ ꯅꯤꯌꯣꯝꯁꯦ ꯁꯔꯀꯥꯔꯅ, ꯃꯅꯤꯄꯨꯔ ꯁꯔꯀꯥꯔꯅ ꯁꯦꯝꯃꯀꯥꯟꯗ ꯃꯗꯨꯒꯤ ꯀꯅꯥ ꯀꯅꯥ ꯑꯦꯛꯖꯦꯝ ꯇꯧꯕ ꯌꯥꯕꯒꯦ ꯌꯥꯗꯕꯒꯦ ꯍꯥꯏꯁꯤ ꯇꯧꯐꯝ ꯊꯣꯛꯄꯅꯦꯕ ꯍꯥꯟꯅ꯫ ꯃꯗꯨ ꯁꯨꯡꯌꯥꯎ ꯌꯥꯎꯗ꯭ꯔꯤꯉꯩꯗ ꯍꯧꯖꯤꯛꯇꯤ ꯇꯧꯔꯀꯥꯟꯗ ꯍꯦꯛꯇ ꯇꯧꯔꯦ꯫ ꯍꯧꯖꯤꯛꯄꯨꯗꯤ ꯇꯧꯔꯅꯤ ꯍꯥꯏꯕ ꯑꯩꯈꯣꯏꯒꯤ ꯁꯃꯤꯟ ꯑꯃ ꯐꯪꯉꯦ꯫ ꯄ꯭ꯔꯥꯏꯝ ꯃꯤꯅꯤꯁꯇꯔꯅ ꯑꯩꯈꯣꯏꯒꯤ ꯅꯔꯦꯟꯗ꯭ꯔ ꯃꯣꯗꯤ ꯂꯥꯛꯄꯗ ILP ꯄꯤꯒꯗ꯭ꯔꯥ ꯍꯥꯏꯕ, MP ꯑꯃ ꯂꯥꯛꯄꯗ ILP ꯄꯤꯒꯗ꯭ꯔꯥ ꯍꯥꯏꯕ, ꯁꯤꯒꯨꯝꯕ ꯋꯥꯐꯝꯁꯦ ꯀꯅꯥ ꯀꯅꯥꯕꯨ ꯄꯤꯒꯗꯒꯦ ꯄꯤꯔꯣꯏꯗꯒꯦ ꯍꯥꯏꯕꯁꯤ ꯏꯇꯧ ꯇꯧꯗꯅ ꯍꯦꯛꯇ ꯉꯛꯈꯤꯗꯅ ꯍꯦꯛꯇ ꯋꯥꯟꯊꯕ ꯃꯈꯩ ꯍꯔꯥꯎꯈꯤꯗꯅꯕ, ꯍꯔꯥꯎꯕꯗ ꯋꯥꯟꯊꯕ ꯍꯥꯏꯗꯣ, ꯍꯔꯥꯎꯕꯗ ꯍꯥꯔꯠ ꯑꯦꯇꯦꯛ ꯇꯧꯕ ꯀꯥꯡꯕꯨ ꯌꯥꯎꯏꯗꯅ, ꯁꯤ ꯃꯥꯜꯂꯛꯏ꯫ ꯑꯗꯨꯅ ꯃꯁꯤꯒꯨꯝꯕ ꯃꯊꯣꯡ ꯃꯔꯝ ꯈꯪꯗꯕ ꯄꯣꯂꯤꯁꯤꯁꯦ ꯃꯁꯤ ꯂꯩꯕꯥꯛꯁꯤꯗꯩꯗ ꯎꯠꯄꯁꯦ ꯃꯁꯤ ꯌꯥꯝꯅ ꯅꯨꯡꯉꯥꯏꯇꯦ꯫ ꯑꯗꯨꯅ ꯃꯁꯤ ꯃꯇꯨꯡ ꯇꯧꯔꯣꯏꯗꯕꯅꯤ꯫ ꯑꯗꯨꯅ ILPꯒꯤ ꯀꯦꯁꯁꯤꯗ ILP ꯑꯩꯈꯣꯏꯒꯤ ꯑꯣꯔꯒꯅꯥꯏꯖꯦꯁꯟ ꯑꯣꯏꯔꯤꯕ JCILPSꯅ ꯃꯈꯣꯏꯒꯤ ꯑꯌꯥꯕ ꯌꯥꯎꯔꯒ ꯇꯧꯒ ꯍꯥꯏꯕꯁꯦ, ꯁꯤꯐꯥꯎꯗꯤ ꯃꯣꯏꯒꯤ ꯗꯤꯃꯥꯟꯅꯤ꯫ ꯒꯣꯔꯃꯦꯟꯠꯀꯤ ꯄꯣꯂꯤꯁꯤꯗ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯒ ꯍꯦꯛꯇ ꯇꯥꯟꯅꯔꯒ ꯅꯠꯇ꯭ꯔꯒ ꯁꯤ ꯇꯧꯔꯒ ꯇꯧꯒꯅꯤ ꯍꯥꯏꯕꯒꯤ ꯋꯥꯐꯝ ꯂꯩꯇꯦ꯫ ꯁꯤꯗꯩꯁꯤꯗ ꯒꯣꯔꯃꯦꯟꯠꯀꯤ ꯆꯞ ꯆꯥꯕ ꯃꯥꯒꯤ ꯁꯛꯇꯤꯗꯣ ꯇꯧꯔꯀꯥꯟꯗ ꯃꯣꯏꯒꯤ ꯑꯄꯥꯝꯕ, ꯃꯤꯌꯥꯝꯒꯤ ꯑꯄꯥꯝꯕ, ꯑꯦꯅꯤ ꯑꯣꯔꯒꯅꯥꯏꯖꯦꯁꯟ ꯑꯃꯈꯛꯀꯤ ꯋꯥ ꯅꯠꯇꯦ, ꯏꯟꯗꯤꯕꯤꯖꯨꯋꯦꯜ ꯑꯃꯒꯤ ꯑꯄꯥꯝꯕ ꯑꯣꯏꯔꯒꯁꯨ ꯃꯗꯨ ꯆꯨꯝꯃꯒꯗꯤ ꯃꯗꯨ ꯇꯧꯒꯗꯕꯅꯤ꯫ ꯑꯗꯨꯅ ꯃꯈꯣꯏꯗ ꯄꯕ꯭ꯂꯤꯛꯂꯤ ꯑꯩꯈꯣꯏꯒꯤ ꯑꯣꯄꯤꯅꯤꯌꯟꯁꯦ ꯈꯔ ꯁꯤꯛ ꯇꯧꯔꯀꯥꯟꯗ ꯀꯔꯤ ꯀꯔꯤ ꯇꯧꯁꯤꯒꯦꯁꯦ ꯑꯩꯈꯣꯏ ꯃꯦꯗꯤꯌꯥꯗ ꯀꯔꯤꯗ ꯑꯣꯄꯤꯅꯤꯌꯟ ꯄꯤꯅꯔꯤꯕ ꯃꯌꯥꯝꯁꯤꯗꯩ ꯇꯧꯔꯀꯥꯟꯗ, ꯑꯗꯨꯅ ꯑꯩꯅ ꯈꯟꯖꯕꯗ ꯁꯤꯒꯨꯝꯕ ꯏꯁꯨꯁꯤꯗ ꯌꯥꯎꯁꯤꯜꯂꯨꯔꯀꯥꯟꯗ ꯍꯌꯦꯡ ꯁꯣꯏꯔꯀꯥꯟꯗꯅ ꯑꯃꯨꯛ ꯑꯩꯈꯣꯏ ꯌꯥꯅꯤꯡꯉꯤ ꯌꯥꯅꯤꯡꯗꯦ ꯀꯥꯏꯅ ꯇꯧꯕꯁꯦ, ꯆꯤꯐ ꯃꯤꯅꯤꯁꯇꯔꯒ ꯑꯃꯨꯛ ꯑꯃꯨꯛ ꯎꯅꯔꯨꯕ ꯃꯇꯝꯗ ꯂꯩꯄꯥꯛꯀꯤ ꯀꯔꯤꯒꯨꯝꯕ ꯑꯆꯧꯕ ꯏꯁꯨ ꯑꯃꯃꯝ ꯇꯧꯔꯀꯥꯟꯗ ꯑꯃꯨꯛ ꯑꯃꯨꯛ ꯁꯠ ꯂꯥꯎꯅ, ꯎꯟꯅ ꯅꯨꯡꯁꯥ ꯃꯉꯥꯜꯗ ꯁꯠ ꯂꯥꯎꯅ ꯀꯪꯊꯈꯤꯕꯗꯧꯅ, ꯏꯁꯨ ꯂꯩꯕꯥꯛꯁꯤ ꯆꯥꯎꯅ ꯆꯥꯎꯅ ꯇꯧꯔꯀꯥꯟꯗ ꯆꯤꯐ ꯃꯤꯅꯤꯁꯇꯔ ꯍꯦꯛ ꯎꯅꯔꯨꯕ ꯅꯠꯇ꯭ꯔꯒ ꯂꯩꯄꯥꯛꯀꯤ ꯑꯆꯧ ꯑꯁꯥꯡ ꯎꯅꯔꯀꯥꯟꯗ ꯁ꯭ꯋꯥꯏ ꯁ꯭ꯋꯥꯏ ꯃꯥꯡꯕꯒꯤ ꯍꯦꯛ ꯁꯣꯏꯕ, ꯑꯗꯨ ꯃꯤꯌꯥꯝꯒ ꯍꯦꯛ ꯃꯣꯠꯁꯤ ꯈꯦꯠꯅꯔꯛꯄ, ꯃꯤꯌꯥꯝꯒꯤ ꯑꯄꯥꯝꯕꯅ ꯑꯃ, ꯃꯣꯏꯒꯤ ꯁꯤꯚꯤꯜ ꯁꯣꯁꯥꯏꯇꯤꯒꯤ ꯑꯄꯥꯝꯕꯅ ꯑꯃꯒ ꯍꯦꯛ ꯇꯧꯕ ꯌꯥꯕꯒꯤ ꯃꯑꯣꯡ ꯑꯃ ꯃꯔꯛ ꯃꯔꯛꯇ ꯎꯏ ꯍꯥꯏꯖꯔꯤꯕ꯫ ꯃꯗꯨ ꯊꯣꯛꯇꯅꯕ ꯒꯣꯔꯃꯦꯟꯠꯀ ꯋꯥꯔꯤ ꯁꯥꯕꯗ ꯅꯠꯇ꯭ꯔꯒ ꯑꯦꯅꯤ ꯗꯤꯁꯤꯖꯟ ꯃꯦꯀꯤꯡꯗ ꯌꯥꯎꯔꯨꯔꯗꯤ ꯗꯥꯏꯇꯗꯣ ꯁꯣꯏꯅ ꯃꯣꯏꯁꯨ ꯅꯝꯃꯅꯤ꯫ ꯑꯗꯒꯤ ꯌꯥꯒꯦ ꯌꯥꯎ ꯌꯥꯎꯔꯣꯏ ꯃꯣꯏꯁꯨ ꯌꯥꯎꯅ ꯎꯅꯈ꯭ꯔꯕꯅꯤ ꯍꯦꯛꯇ ꯍꯥꯏꯖꯤꯜꯂꯛꯏ꯫ ꯅꯍꯥꯟꯋꯥꯏ ꯑꯩꯈꯣꯏꯒꯤ ꯃꯅꯤꯄꯨꯔ ꯄꯤꯄꯜꯁ ꯕꯤꯜꯒꯤ ꯃꯇꯥꯡꯗꯁꯨ ꯉꯥꯏꯔꯦ, ꯒꯣꯔꯃꯦꯟꯠꯅ ꯊꯣꯛꯄ ꯑꯃ ꯇꯧꯔꯀꯥꯟꯗ ꯃꯣꯏꯁꯨ ꯌꯥꯎꯕꯅꯤ ꯍꯦꯛꯇ ꯍꯥꯏꯖꯤꯟꯕ꯫ ꯑꯗꯨꯅ ꯑꯩꯈꯣꯏ ꯒꯣꯔꯃꯦꯟꯠꯀ ꯎꯅꯕꯁꯦ ꯌꯥꯝ ꯐꯩ, ꯐꯠꯇꯦ ꯍꯥꯏꯕ ꯅꯠꯇꯦ, ꯑꯣꯄꯤꯅꯤꯌꯟ ꯑꯦꯅꯤꯊꯤꯡ ꯇꯧꯕ ꯐꯩ, ꯑꯗꯨꯕꯨ ꯌꯥꯝ ꯆꯦꯛꯁꯤꯟꯅ ꯎꯅꯕ ꯇꯥꯏ ꯍꯥꯏꯕꯁꯤꯃ꯫ ꯃꯔꯝꯗꯤ ꯑꯩꯈꯣꯏꯒꯤ ꯌꯣꯠꯆꯥꯕꯤꯒ ꯑꯥꯔ ꯄꯤꯟꯒꯁꯤ, ꯌꯣꯠꯆꯥꯕꯤꯗ ꯑꯥꯔ ꯄꯤꯟꯒ ꯅꯞꯄ ꯃꯇꯝꯗ ꯌꯣꯠꯆꯥꯕꯤ ꯍꯦꯛꯇ ꯑꯣꯟꯕꯗꯣ ꯑꯥꯔ ꯄꯤꯟꯁꯦ꯫ ꯑꯗꯨꯅ ꯑꯆꯧꯕꯒ ꯅꯛꯁꯤꯟꯅꯔꯨꯕ ꯃꯇꯝꯗ ꯌꯥꯝꯅ ꯑꯄꯤꯛꯄ ꯄꯣꯠꯁꯤꯡꯁꯦ, ꯍꯥꯏꯗꯤ ꯌꯣꯠꯆꯥꯕꯤ ꯍꯦꯛ ꯑꯣꯟꯕꯁꯦ ꯃꯁꯤ ꯇꯧꯒꯜꯂꯤ꯫ ꯑꯗꯨꯅ ꯌꯥꯝ ꯆꯦꯛꯁꯤꯟꯕ ꯇꯥꯏ꯫ ꯑꯗꯨꯅ ꯌꯣꯠꯆꯥꯕꯤ ꯃꯅꯥꯛꯇ ꯑꯥꯔ ꯄꯤꯟ ꯂꯩꯕꯤꯔꯨꯅꯨ, ꯑꯥꯔ ꯄꯤꯟ ꯂꯩꯔꯨꯔꯗꯤ ꯌꯣꯠꯆꯥꯕꯤ ꯌꯥꯝ ꯑꯣꯟꯒꯜꯂꯤ꯫ ꯑꯗꯨꯅ ꯑꯩꯈꯣꯏ ꯆꯦꯛꯁꯤꯟꯕ ꯇꯥꯏ ꯒꯣꯔꯃꯦꯟꯠꯀ ꯋꯥꯔꯤ ꯁꯥꯕꯗ ꯁꯤꯅꯤ꯫ ꯄꯔꯃꯥꯅꯦꯟꯠ ꯃꯦꯒꯅꯦꯠ ꯑꯣꯟꯗ꯭ꯔꯒꯁꯨ ꯃꯇꯝ ꯈꯔꯗꯤ ꯑꯗꯨꯝ ꯌꯣꯠꯆꯥꯕꯤ ꯑꯣꯜꯂꯒ ꯌꯣꯠꯆꯥꯕꯤꯒꯤ ꯃꯊꯧ ꯇꯧꯔꯛꯀꯅꯤ꯫ ꯑꯗꯨꯅ ꯑꯩꯈꯣꯏꯒꯤ ꯆꯤꯐ ꯃꯤꯅꯤꯁꯇꯔ ꯎꯅꯔꯒ ꯕꯪꯒ꯭ꯂꯣꯗꯩ ꯊꯣꯛꯂꯛꯄ ꯃꯇꯝꯗ ꯁꯛꯐꯝ ꯍꯣꯡꯕꯗꯣ ꯃꯗꯨ ꯂꯩꯕꯥꯛ ꯃꯌꯥꯝꯅ ꯃꯗꯨ ꯄꯥꯝꯕ ꯅꯠꯇꯦ꯫ ꯆꯞ ꯆꯥꯕ ꯊꯕꯛ ꯄꯥꯏꯈꯠꯄꯤꯌꯨ꯫ ꯁꯔꯀꯥꯔꯅꯁꯨ ꯁꯔꯀꯥꯔꯒꯤ ꯄꯥꯏꯈꯠꯐꯝ ꯊꯣꯛꯄ ꯃꯤꯌꯥꯝꯗꯒꯤ ꯄꯕ꯭ꯂꯤꯛ ꯑꯣꯄꯤꯅꯤꯌꯟ ꯂꯧꯔꯒ ꯀꯟꯁꯇ꯭ꯔꯛꯇꯤꯕ ꯑꯣꯏꯕ ꯀꯥꯟꯅꯒꯗꯕ ꯑꯣꯏꯇꯥꯔꯒꯗꯤ ꯃꯗꯨ ꯂꯧꯕꯤꯌꯨ, ꯁꯤꯖꯤꯟꯅꯕꯤꯌꯨ ꯍꯥꯏꯕꯅꯤ ꯌꯥꯏꯐꯅꯕꯒꯤꯗꯃꯛꯇ꯫ ꯌꯥꯝ ꯅꯨꯡꯉꯥꯏꯖꯩ ꯑꯣꯖꯥ꯫ ꯃꯈꯥ ꯇꯥꯕ ꯄꯥꯎ ꯂꯧꯈꯠꯇ꯭ꯔꯤꯉꯩꯗ ꯑꯇꯦꯟꯕ ꯕ꯭ꯔꯦꯛ ꯑꯃꯇꯪ ꯂꯧꯖꯒꯦ꯫ ꯃꯤꯠꯌꯦꯡ ꯇꯥꯕꯤꯔꯤꯕꯁꯤꯡ, ꯑꯇꯦꯟꯕ ꯕ꯭ꯔꯦꯛ ꯑꯃꯇꯪ ꯂꯧꯖꯒꯦ꯫ ꯃꯤꯀꯨꯞ ꯈꯔꯗꯪ ꯉꯥꯏꯃꯤꯟꯅꯁꯤ꯫ favorite satellite channel Times of Manipur, Tom TV, is now on Airtel Digital TV on channel number 646. ꯈꯨꯔꯨꯝꯖꯔꯤ꯫ ꯂꯝꯖꯤꯡꯕ ꯐꯥꯏꯅꯥꯟꯁꯅ ꯃꯈꯜ ꯈꯨꯗꯤꯡꯃꯛꯀꯤ ꯒꯥꯔꯤꯁꯤꯡ ꯍꯥꯏꯕꯗꯤ two wheelers, four wheelers, commercial vehicles ꯑꯃꯗꯤ ꯀꯃꯔꯁꯤꯌꯦꯜ ꯏꯀ꯭ꯋꯤꯞꯃꯦꯟꯠꯁꯤꯡꯒꯤ ꯑꯣꯏꯕ ꯂꯣꯟ ꯄꯤꯖꯔꯤ꯫ ꯗꯣꯀ꯭ꯌꯨꯃꯦꯟꯠꯁ ꯏꯆꯪ ꯆꯪꯗꯅ ꯑꯃꯗꯤ ꯄ꯭ꯔꯣꯁꯦꯁꯤꯡ ꯃꯇꯝ ꯆꯪꯗꯅ ꯌꯥꯝꯅ ꯂꯥꯏꯕ ꯃꯑꯣꯡꯗ ꯂꯣꯟ ꯐꯪꯕꯤꯔꯒꯅꯤ꯫ ꯑꯃꯗꯤ ꯑꯗꯣꯝꯒꯤ ꯑꯆꯤꯟꯕ ꯑꯊꯨꯕꯒꯤꯗꯃꯛ ꯃꯌꯥꯝꯅ ꯋꯥꯕꯤꯔꯒꯅꯨ꯫ ꯃꯈꯜ ꯈꯨꯗꯤꯡꯃꯛꯀꯤ ꯒꯥꯔꯤ ꯀꯌꯥꯁꯨ ꯕꯟꯗꯥꯟ ꯂꯧꯖꯔꯤ꯫ ꯈ꯭ꯔꯤꯁꯃꯥꯁꯀꯤ ꯑꯣꯏꯕ ꯑꯈꯟꯅꯕ ꯑꯣꯐꯔꯁꯨ ꯄꯤꯖꯔꯤ꯫ ꯑꯀꯨꯞꯄ ꯃꯔꯣꯜꯒꯤꯗꯃꯛꯇ ꯂꯦꯡꯁꯤꯟꯕꯤꯔꯛꯎ ꯂꯝꯖꯤꯡꯕ ꯐꯥꯏꯅꯥꯟꯁ, ꯅꯥꯒꯥꯃꯄꯥꯜ ꯔꯤꯝꯁ ꯔꯣꯗ, ꯑꯣꯄꯣꯖꯤꯠ ꯅꯤꯇ꯭ꯌꯥꯅꯟꯗ ꯇꯦꯝꯄꯜ, ꯅꯠꯇ꯭ꯔꯒꯅ ꯂꯝꯖꯤꯡꯕ ꯐꯥꯏꯅꯥꯟꯁ, ꯎꯔꯤꯄꯣꯛ ꯍꯥꯎꯕꯝ ꯗꯤꯋꯥꯟ ꯂꯩꯀꯥꯏ꯫ ꯑꯩꯈꯣꯏꯒꯤ ꯐꯣꯟ ꯅꯝꯕꯔ 6909959834ꯗ ꯀꯟꯇꯦꯛ ꯇꯧꯕꯤꯔꯛꯎ꯫ ꯃꯌꯥꯝꯕꯨ ꯑꯃꯨꯛ ꯍꯟꯅ The Morning Talk Raising the Voiceꯀꯤ ꯊꯧꯔꯝꯗ ꯇꯔꯥꯝꯅ ꯑꯣꯛꯆꯔꯤ꯫ ꯑꯣꯖꯥ, ꯑꯇꯣꯞꯄ ꯄꯥꯎ ꯑꯃ ꯂꯧꯈꯠꯂꯕꯗ, ꯉꯔꯥꯡꯁꯤ ꯆꯤꯡꯒꯤ ꯖꯤꯂꯥꯁꯤꯡ, ꯃꯔꯨꯑꯣꯏꯅ ꯅꯥꯒꯥ ꯇꯥꯕ ꯃꯐꯝꯁꯤꯡꯗ ꯄꯥꯛ ꯁꯟꯅ ꯐ꯭ꯔꯦꯝꯋꯥꯔꯛ ꯑꯦꯒ꯭ꯔꯤꯃꯦꯟꯠꯀꯤ ꯃꯈꯥꯗ ꯅꯥꯒꯥ ꯄꯤꯁ ꯇꯣꯛꯀꯤ ꯋꯥꯔꯣꯏꯁꯤꯟ ꯄꯨꯔꯛꯅꯕ ꯃꯤ ꯂꯤꯁꯤꯡ ꯂꯤꯁꯤꯡ ꯀꯌꯥꯅ ꯁꯔꯨꯛ ꯌꯥꯔꯒ ꯆꯠꯈꯤꯕ ꯔꯦꯂꯤꯒꯤ ꯄꯥꯎꯁꯤ ꯑꯍꯥꯟꯕ ꯄꯥꯎꯁꯤꯡꯗ, ꯈꯕꯔꯁꯤꯡꯒꯤ ꯂꯩꯃꯥꯏꯗ ꯌꯥꯝ ꯆꯥꯎ ꯆꯥꯎꯅ ꯐꯣꯡꯅꯔꯤ꯫ ꯃꯇꯝ ꯀꯨꯏꯅ, ꯆꯍꯤ ꯗꯤꯀꯦꯠ 2 ꯍꯦꯜꯂꯛꯑꯕ ꯏꯟꯗꯣ ꯅꯥꯒꯥ ꯄꯤꯁ ꯇꯣꯛꯀꯤ ꯋꯥꯔꯣꯏꯁꯤꯟꯁꯤ ꯃꯇꯝ ꯈꯔꯒꯤ ꯃꯃꯥꯡꯗ ꯌꯥꯝ ꯊꯨꯅ ꯂꯣꯏꯁꯤꯜꯂꯗꯧꯕ ꯃꯥꯟꯕꯒꯤ ꯃꯑꯣꯡꯗ ꯂꯩꯔꯝꯃꯤ꯫ ꯑꯗꯨꯕꯨ ꯖꯁ ꯆꯦꯞꯇꯔ ꯑꯃ ꯆꯦꯟꯖ ꯇꯧꯈꯤ꯫ ꯃꯇꯝ ꯈꯔ ꯑꯃꯨꯛ ꯍꯧꯖꯤꯛꯁꯤ ꯈꯤꯇꯪ ꯃꯗꯨ ꯑꯃꯨꯛ ꯅꯥꯀꯟꯗ ꯀꯥꯎꯊꯣꯛꯄꯗꯤ ꯅꯠꯇ꯭ꯔꯒꯁꯨ ꯈꯤꯇꯪ ꯃꯗꯨ ꯑꯩꯈꯣꯏꯒꯤ ꯍꯧꯖꯤꯛ ꯂꯩꯔꯤꯕ ꯐꯤꯕꯝꯁꯤꯅ ꯑꯃꯨꯛ ꯈꯤꯇꯪ ꯅꯥꯊꯩꯕ ꯃꯥꯜꯂꯤ꯫ ꯅꯥꯊꯩꯗ꯭ꯔꯒꯁꯨ ꯑꯣꯏꯔꯛꯏꯕ ꯐꯤꯕꯝꯁꯤ ꯇꯁꯦꯡꯕꯒꯤꯗꯤ ꯋꯥꯔꯣꯏꯁꯤꯟꯁꯤ ꯃꯤꯌꯥꯝꯁꯨ, ꯑꯣꯔꯒꯅꯥꯏꯖꯦꯁꯟꯁꯨ, NSCN-IMꯁꯨ, ꯒꯚꯔꯟꯃꯦꯟꯠ ꯑꯣꯐ ꯏꯟꯗꯤꯌꯥꯁꯨ ꯌꯥꯝ ꯊꯨꯅ ꯂꯣꯏꯁꯤꯟꯕ ꯄꯥꯝꯕꯅꯤ꯫ ꯁꯝ ꯃꯔꯛꯇ ꯄ꯭ꯔꯣꯕ꯭ꯂꯦꯝ ꯈꯔ ꯂꯩꯕꯗꯒꯤ ꯑꯗꯨꯝ ꯈꯨꯗꯣꯡꯆꯥꯗꯕ ꯑꯣꯏꯔꯝꯕꯁꯨ ꯌꯥꯏ꯫ ꯕꯠ ꯑꯩꯈꯣꯏꯒꯤ ꯇꯥꯜꯂꯤꯕ ꯗꯤꯃꯥꯟꯁꯤꯗꯤ ꯌꯥꯝꯅ ꯄꯤꯁꯐꯨꯜ ꯑꯣꯏꯕ, ꯑꯃꯗꯁꯨ ꯑꯃꯗꯁꯨ ꯀꯥꯏꯗꯕ ꯋꯥꯔꯣꯏꯁꯤꯟꯁꯤ ꯄꯨꯕꯤꯔꯛꯎ ꯍꯥꯏꯕꯁꯤꯅꯤ꯫ ꯆꯤꯡꯒꯤ ꯖꯤꯂꯥ ꯈꯛꯇꯗ, ꯂꯣꯏꯅꯅ ꯇꯝꯄꯥꯛꯀꯤ ꯅꯠꯇ꯭ꯔꯒꯁꯨ ꯇꯣꯉꯥꯟ ꯇꯣꯉꯥꯟꯕ ꯐꯨꯔꯨꯞ ꯐꯨꯔꯨꯞꯀꯤ ꯍꯥꯏꯕ ꯂꯩꯇꯅ, ꯃꯌꯥꯝꯅ ꯄꯥꯝꯕꯁꯤ ꯑꯔꯣꯏꯕ ꯌꯥꯝ ꯊꯨꯅ ꯋꯥꯔꯣꯏꯁꯤꯟꯁꯤ ꯄꯨꯔꯛꯑꯣ ꯍꯥꯏꯕꯅꯤ꯫ ꯁꯔꯀꯥꯔꯅ ꯃꯁꯤ ꯑꯃꯨꯛ ꯊꯨꯅ ꯃꯣꯗꯤ ꯒꯚꯔꯟꯃꯦꯟꯠꯅꯁꯨ ꯑꯆꯦꯠꯄ ꯃꯈꯣꯏꯒꯤ ꯊꯥꯖꯕ ꯂꯩꯈꯤꯕꯅꯤ, ꯌꯥꯝ ꯊꯨꯅ ꯂꯣꯏꯁꯤꯟꯒꯅꯤ ꯍꯥꯏꯕ꯫ ꯀꯩ ꯋꯥꯐꯝ ꯊꯝꯕꯤꯅꯤꯡꯉꯤ, ꯑꯣꯖꯥ? ꯍꯧꯖꯤꯛꯀꯤ ꯅꯥꯒꯥ ꯐ꯭ꯔꯦꯝꯋꯥꯔꯛꯀꯤ ꯐꯤꯕꯝꯁꯤꯗꯩꯁꯤꯗ UNCꯅ ꯇꯧꯔꯤꯁꯤꯗꯤ ꯍꯟꯗꯛꯇ ꯅꯠꯇꯦ, ꯊꯥꯡꯈꯥꯡ ꯀꯌꯥꯗ ꯇꯧꯈ꯭ꯔꯕ ꯄꯣꯠꯅꯤ꯫ ꯃꯅꯤꯄꯨꯔꯗ ꯂꯩꯔꯤꯕ ꯌꯨꯅꯥꯏꯇꯦꯗ ꯅꯥꯒꯥ ꯀꯥꯎꯟꯁꯤꯜ ꯍꯥꯏꯔꯤꯕꯁꯦ, ꯃꯁꯤꯗꯤ ꯇꯁꯦꯡꯅ ꯍꯥꯏꯔꯗ ꯃꯅꯤꯄꯨꯔꯒꯤ ꯅꯥꯒꯥꯁꯤꯡꯁꯤ ꯂꯣꯏꯅꯃꯛ ꯅꯥꯒꯥꯂꯦꯟꯒ ꯄꯨꯟꯁꯤꯜꯂꯦ ꯍꯥꯏꯔꯀꯥꯟꯗ ꯑꯦꯅꯤ ꯀꯩꯅꯣꯗ, ꯑꯩꯈꯣꯏꯒꯤ ꯃꯣꯗꯦꯂꯤꯇꯤꯗ ꯄꯨꯟꯁꯤꯟꯕꯁꯤ ꯄꯥꯝꯃꯒ ꯑꯩꯈꯣꯏꯒꯤ ꯇꯝꯄꯥꯛꯀꯤ ꯀꯩꯅꯣꯁꯤꯡꯁꯤꯒ ꯈꯥꯏꯗꯣꯛꯄ, ꯀꯨꯀꯤꯁꯤꯡꯒ ꯈꯥꯏꯗꯣꯛꯄ, ꯑꯗꯨꯗꯅꯤ ꯃꯣꯏ ꯄꯥꯝꯃꯤꯁꯦ꯫ ꯑꯗꯨꯅ ꯅꯥꯒꯥ ꯇꯥꯕ ꯂꯝ ꯍꯥꯏꯕꯁꯤꯗꯩꯗ ꯃꯣꯏꯅ ꯗꯤꯃꯥꯟ ꯇꯧꯔꯤꯕꯁꯦ ꯑꯩꯈꯣꯏ NSCNꯒꯤ ꯍꯥꯏꯔꯤꯕ ꯄ꯭ꯔꯣꯒ꯭ꯔꯥꯝꯁꯤꯒ ꯆꯞ ꯃꯥꯟꯅꯕꯅꯤ ꯍꯧꯖꯤꯛꯀꯤ UNCꯅ ꯇꯧꯔꯤꯁꯦ꯫ ꯑꯗꯨꯅ ꯅꯥꯒꯥ ꯇꯥꯕ ꯃꯅꯤꯄꯨꯔꯒꯤ ꯂꯝ ꯗꯤꯁꯇ꯭ꯔꯤꯛ ꯅꯤꯄꯥꯟꯁꯦ ꯃꯁꯤ ꯅꯥꯒꯥꯂꯦꯟꯗ ꯄꯨꯟꯒꯗꯕꯅꯤ ꯍꯥꯏꯕꯁꯤꯅꯤ ꯆꯞ ꯆꯥꯕ ꯃꯣꯏꯒꯤ ꯀꯩꯅꯣꯗꯤ꯫ ꯑꯗꯨ ꯒ꯭ꯔꯦꯇꯔ ꯅꯥꯒꯥꯂꯦꯟ ꯑꯣꯏꯕ ꯅꯠꯇ꯭ꯔꯒ ꯅꯥꯒꯥꯂꯤꯝ ꯑꯃ ꯑꯣꯏꯕꯒ ꯍꯥꯏꯕ ꯁꯤꯒꯤ ꯃꯪꯁꯤꯗꯤ ꯍꯧꯖꯤꯛꯇꯤ ꯑꯣꯏꯔꯔꯣꯏꯗꯧꯅꯤꯅ꯫ ꯁꯥꯎꯠ ꯅꯥꯒꯥꯂꯤꯝ ꯁꯥꯎꯠ ꯅꯥꯒꯥꯂꯦꯟ ꯑꯗꯨꯗꯨꯒ ꯍꯥꯏꯗꯤ ꯑꯣꯏꯔꯔꯣꯏꯗꯧꯅꯤ꯫ ꯍꯧꯖꯤꯛꯇꯤ ꯄꯥꯟ ꯅꯥꯒꯥꯒꯤ ꯀꯔꯤꯒꯤ ꯑꯗꯒꯤ ꯑꯩꯈꯣꯏꯒꯤ ꯅꯥꯒꯥ, ꯄꯥꯟ ꯅꯥꯒꯥ ꯍꯣꯍꯣ ꯍꯥꯏꯗꯨ ꯇꯧꯔꯀꯥꯟꯗ ꯇꯧꯔꯒ ꯃꯅꯤꯄꯨꯔꯒꯤ ꯑꯣꯏꯕ ꯁꯣꯝꯗ, ꯃꯔꯝꯗꯤ ꯅꯥꯒꯥꯂꯦꯟꯒꯤ ꯀꯥꯡꯕꯨꯅ ꯃꯅꯤꯄꯨꯔꯒꯤ ꯀꯥꯡꯕꯨꯁꯦ ꯇꯤꯟꯅꯅꯤꯡꯗꯦ ꯁꯤ ꯑꯣꯄꯟꯂꯤ ꯍꯥꯏꯔꯕꯅꯤ, ꯑꯩꯅ ꯍꯥꯏꯕ ꯅꯠꯇꯦꯕ꯫ ꯑꯗꯨꯅ ꯃꯣꯏ ꯁꯤꯗꯩꯗ ꯂꯥꯛꯄ ꯃꯇꯝꯗ ꯃꯗꯨꯒꯤ ꯃꯨꯞꯃꯦꯟꯁꯦ ꯇꯧꯒꯅꯤ꯫ ꯍꯧꯖꯤꯛ ꯃꯣꯏ ꯄꯥꯝꯃꯤꯕꯗꯤ ꯆꯠꯂꯤꯕ ꯆꯍꯤ, ꯍꯧꯖꯤꯛ ꯂꯩꯔꯤꯕ 2019ꯒꯤ ꯗꯤꯁꯦꯝꯕꯔꯒꯤ ꯑꯔꯣꯏꯕ ꯐꯥꯎꯁꯤ ꯃꯅꯨꯡꯁꯤꯗ ꯍꯥꯟꯅꯁꯨ ꯍꯥꯏꯔꯤꯗꯨꯅꯤ, ꯑꯩꯈꯣꯏꯒꯤ ꯃꯊꯪ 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 ꯁꯨꯝ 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 ꯌꯩꯊꯣꯔꯛꯄꯗꯒꯤ ꯈ꯭ꯔꯤꯁꯃꯥꯁꯀꯤ ꯈꯨꯗꯣꯜ ꯑꯃ ꯑꯣꯏꯅ ꯍꯣꯔꯟꯕꯤꯜꯒꯤ ꯈꯨꯗꯣꯜꯁꯨ ꯂꯥꯛꯈ꯭ꯔꯦ ꯍꯥꯏꯅꯔꯝꯕꯅꯤ꯫ ꯑꯗ ꯍꯧꯖꯤꯛ ꯂꯥꯛꯏꯗꯤ ꯃꯣꯏ ꯃꯔꯥꯏꯕꯛ ꯊꯤꯕꯅ ꯀꯔꯤ ꯑꯣꯏꯒꯦꯗ, ꯅꯣꯔꯠ ꯏꯁꯀꯤ ꯄꯨꯝꯅꯃꯛ, ꯁ꯭ꯇꯦꯠ ꯄꯨꯝꯅꯃꯛꯁꯤ ꯀꯦꯞꯀꯤ, ꯍꯥꯏꯗꯤ ꯍꯧꯖꯤꯛꯇꯤ ꯑꯦꯛ ꯑꯣꯜꯂꯕꯁꯤꯒꯤ ꯃꯁꯤꯗ ꯏꯔꯥꯡ ꯍꯧꯗꯅ ꯃꯤꯁꯤ ꯃꯤꯅꯥ ꯀꯌꯥ ꯊꯣꯛꯇꯅ ꯈꯣꯠꯇꯅ ꯇꯧꯔꯤꯉꯩꯁꯤꯗ, ꯑꯁꯥꯝ, ꯑꯔꯨꯅꯥꯆꯜ ꯄ꯭ꯔꯗꯦꯁ, ꯃꯅꯤꯄꯨꯔꯒꯤ ꯅꯥꯒꯥ ꯇꯥꯕ ꯃꯐꯝꯁꯤꯡꯗ ꯀꯔꯤꯒꯨꯝꯕ ꯈꯔ ꯃꯣꯏꯅ ꯈꯨꯗꯣꯜ ꯑꯃ ꯄꯤꯅꯤꯡꯉꯤꯒ ꯍꯥꯏꯕꯁꯦ, ꯃꯁꯤ ꯃꯐꯝ ꯃꯇꯝ ꯆꯥꯗꯕ ꯑꯣꯏꯌꯦꯕ ꯚꯥꯔꯠ ꯁꯔꯀꯥꯔꯒꯤ꯫ ꯃꯁꯤ ꯑꯩꯒꯤ ꯑꯣꯕꯖꯥꯔꯕꯦꯁꯟꯅꯤ꯫ ꯑꯗꯨꯅ ꯍꯥꯏꯔꯤꯕꯁꯤꯡꯁꯤꯗ ꯏꯔꯥꯡ ꯍꯧꯔꯤꯉꯩ ꯃꯔꯛꯇ ꯑꯃꯨꯛꯀ ꯏꯔꯥꯡ ꯍꯧꯍꯟꯕꯒꯤ ꯐꯤꯕꯝꯁꯤ ꯂꯥꯛꯑꯒꯗꯤ, ꯄꯦꯟꯗꯗꯅ ꯂꯩꯔꯤꯕ ꯃꯌꯥꯝ, ꯃꯅꯤꯄꯨꯔꯗ ꯑꯃꯗ ꯑꯃꯗ ꯄꯦꯟꯗꯅ ꯂꯩꯔꯤꯕ ꯍꯧꯖꯤꯛ ꯁꯤꯇꯤꯖꯟꯁꯤꯞ, ꯀꯩꯅꯣ, ꯑꯦꯃꯦꯟꯃꯦꯟ ꯑꯦꯛꯁꯤꯒꯤꯗ ꯍꯧꯖꯤꯛ ꯂꯥꯛꯏꯕꯁꯤ ꯚꯥꯔꯠꯇ ꯂꯩꯔꯤꯕ ꯁ꯭ꯇꯦꯠ ꯃꯔꯤ ꯍꯧꯖꯤꯛ ꯐꯥꯎꯗꯤ, ꯀꯦꯔꯦꯂꯥꯅꯦ, ꯋꯦꯁ ꯕꯦꯡꯒꯣꯜꯅꯦ, ꯄꯟꯖꯥꯕꯅꯦ, ꯁꯤꯛꯀꯤꯝꯅꯦ, ꯁꯤ ꯑꯩꯈꯣꯏ ꯆꯠꯍꯜꯂꯣꯏ ꯍꯥꯏꯔꯤꯑꯕ꯫ ꯑꯇꯩ ꯁ꯭ꯇꯦꯠꯁꯨ ꯍꯥꯏꯔꯛꯄ ꯌꯥꯏ, ꯑꯗꯨ ꯅꯦꯁꯅꯦꯜꯒꯤ ꯑꯣꯏꯕ ꯄꯣꯠ, ꯚꯥꯔꯠꯀꯤ ꯑꯣꯏꯕ ꯄꯣꯠꯅꯤꯅ ꯃꯗꯨ ꯆꯠꯍꯜꯂꯣꯏ ꯍꯥꯏꯕ ꯀꯩꯁꯨ ꯉꯝꯃꯣꯏ, ꯅꯝꯅ ꯆꯠꯀꯦ ꯍꯥꯏꯔꯛꯀꯅꯤ꯫ ꯁꯣꯝꯗꯅ ꯁ꯭ꯇꯦꯠꯇꯨꯅ ꯏꯝꯄ꯭ꯂꯤꯃꯦꯟ ꯇꯧꯔꯛꯑꯣꯏꯗꯣꯏꯅꯤ꯫ ꯁꯤꯒꯨꯝꯕ ꯃꯌꯥꯝ ꯑꯃ ꯂꯩꯔꯤꯕ, ꯑꯗꯒꯤ ꯑꯁꯥꯝꯃꯛꯇꯗ ꯂꯩꯔꯤꯕ, ꯑꯗꯒꯤ ꯅꯣꯔꯠ ꯏꯁꯀꯤ ꯁ꯭ꯇꯦꯠ ꯄꯨꯝꯅꯃꯛꯁꯤꯗ ꯃꯅꯤꯄꯨꯔ ꯌꯥꯎꯅ ꯍꯧꯖꯤꯛ ꯅꯍꯥꯔꯣꯜ ꯀꯌꯥ ꯖꯦꯜꯗ ꯆꯪꯗꯅ ꯃꯤꯁꯤ ꯃꯤꯅꯥꯒꯤ ꯑꯁꯤꯕꯒꯤ ꯀꯩ ꯇꯧꯗꯅ ꯃꯁꯤ ꯂꯩꯔꯤꯉꯩ ꯃꯔꯛꯁꯤꯗꯩꯗ ꯑꯩꯈꯣꯏꯒꯤ ꯅꯥꯒꯥꯒꯤ ꯑꯄꯥꯝꯕꯗꯨ ꯄꯥꯡꯊꯣꯛꯀꯗꯕꯅꯤ ꯀꯥꯏꯁꯤꯗꯤ ꯚꯥꯔꯠ ꯁꯔꯀꯥꯔꯁꯨ ꯌꯥꯝꯅ ꯇꯨꯡꯃꯥꯡ ꯌꯦꯡꯅ ꯁꯣꯏꯅ ꯆꯠꯂꯒꯗꯤ ꯍꯥꯏꯔꯤꯕ ꯏꯁꯨꯁꯦ ꯆꯍꯤꯁꯤꯗ ꯑꯣꯏꯒꯅꯤ ꯍꯥꯏꯕꯁꯤꯃꯗꯤ ꯑꯩꯗꯤ 100% ꯑꯣꯏꯊꯣꯛꯇꯦꯅ ꯑꯩꯗꯤ ꯂꯧꯖꯩ꯫ ꯍꯌꯦꯡ ꯇꯞꯅ ꯁꯤꯒꯤ ꯏꯁꯨ ꯃꯌꯥꯝꯁꯤ ꯏꯪꯅ ꯆꯠꯊꯔꯕ ꯃꯇꯨꯡꯗ ꯇꯞꯅ ꯅꯥꯒꯥꯒꯤ ꯏꯁꯨꯁꯦ ꯑꯃꯨꯛ ꯈꯟꯅꯕ ꯈꯣꯠꯄ ꯍꯥꯏꯗꯨꯗꯤ ꯅꯣꯔꯃꯦꯜ ꯀꯣꯔꯁꯇ ꯇꯧꯕ ꯌꯥꯏ꯫ ꯅꯠꯇꯅ ꯍꯥꯊꯨ ꯍꯥꯊꯨ ꯍꯦꯛꯇ ꯄꯪꯇꯧꯗ ꯇꯧꯅ ꯇꯧꯕꯁꯦ ꯆꯨꯝꯗꯦ꯫ ꯑꯗꯨꯅ ꯍꯧꯖꯤꯛ ꯇꯧꯔꯤꯁꯤ ꯇꯃꯦꯡꯂꯣꯡꯗ, ꯎꯈ꯭ꯔꯨꯜꯗ, ꯁꯦꯅꯥꯄꯇꯤꯗ, ꯆꯥꯟꯗꯦꯜꯗ, ꯗꯤꯁꯇ꯭ꯔꯤꯛ ꯃꯔꯤꯁꯤꯗꯒ ꯀꯟꯅ ꯇꯧꯕꯁꯦ, ꯃꯁꯤ ꯍꯣꯏ, ꯃꯣꯏꯁꯨ ꯃꯤꯌꯥꯝꯒꯤ ꯏꯍꯧ ꯑꯃ ꯂꯩꯈꯤꯕꯗꯣ ꯃꯗꯨ ꯂꯦꯞꯄ ꯌꯥꯗꯦ ꯍꯥꯏꯕꯒꯤ ꯇꯧꯕ ꯑꯣꯏꯔꯝꯒꯅꯤ꯫ ꯃꯁꯤꯃꯛꯅ ꯍꯦꯛꯇ ꯃꯤꯌꯥꯝꯗ ꯏꯄꯪ ꯄꯪꯅ ꯑꯩꯈꯣꯏ ꯆꯠꯂꯗꯧꯅꯤꯀꯣ, ꯑꯗꯨ ꯇꯧꯔꯗꯕꯅꯤ ꯀꯥꯏꯅ ꯄꯪꯍꯥꯏ ꯍꯥꯏꯖꯤꯟꯕꯁꯤꯗꯤ ꯔꯥꯖꯅꯤꯇꯤꯒꯤ ꯁꯨꯝ ꯄꯉꯥꯡ ꯉꯥꯡꯕꯅꯤ ꯍꯥꯏꯅ ꯂꯧꯏ꯫ ꯇꯁꯦꯡꯕꯗꯤ ꯍꯧꯖꯤꯛ ꯃꯇꯝ ꯆꯥꯗꯦ, ꯃꯐꯝ ꯆꯥꯗꯦ꯫ ꯚꯥꯔꯠ ꯁꯔꯀꯥꯔꯒ ꯅꯥꯒꯥꯒꯤ ꯂꯩꯔꯤꯕ, ꯑꯩꯈꯣꯏꯒꯤ ꯅꯥꯒꯥꯂꯦꯟꯗ ꯂꯩꯔꯤꯕ ꯅꯥꯒꯥꯒꯤ ꯐꯨꯔꯨꯞ ꯃꯌꯥꯝꯁꯤꯅꯁꯨ ꯍꯥꯏꯔꯤꯕ ꯏꯁꯨꯁꯦ ꯃꯣꯏꯒ ꯄꯨꯟꯅ ꯊꯕꯛ ꯇꯧꯃꯤꯟꯅꯕꯁꯦ ꯄꯥꯝꯗꯕꯒꯤ ꯑꯗꯨꯝ ꯐꯣꯡꯗꯣꯛꯇꯅ ꯑꯩꯈꯣꯏꯒꯤ ꯂꯩꯔꯤꯁꯤꯅꯤ ꯍꯥꯏꯖꯔꯤꯕ꯫ ꯑꯗꯨꯅ ꯁꯣꯝꯗ ꯏꯔꯥꯡ ꯄꯪꯁꯥ ꯁꯥꯒꯠꯄꯒꯤ ꯃꯍꯨꯠꯇ ꯃꯅꯤꯄꯨꯔꯒꯤ ꯍꯧꯖꯤꯛ ꯂꯩꯔꯤꯕ ꯑꯄꯨꯟꯕꯒꯤ ꯃꯤꯌꯥꯝꯒꯤ ꯍꯧꯔꯤꯕ ꯄꯣꯠ ꯃꯌꯥꯝꯁꯦ ꯃꯁꯤꯗ ꯈꯤꯇꯪ ꯃꯤꯠꯌꯦꯡ ꯊꯝꯕ ꯆꯨꯝꯃꯦꯅ ꯈꯜꯂꯤ꯫ ꯑꯩꯒꯤ ꯂꯣꯏꯔꯒ ꯂꯣꯏꯔꯦ, ꯑꯩꯒꯤ ꯀꯩꯅꯣ ꯇꯧꯔ ꯂꯣꯏꯔꯦꯅ ꯁꯨꯝ ꯃꯐꯝ ꯃꯇꯝ ꯆꯥꯗ꯭ꯔꯒꯗꯤ ꯔꯥꯖꯅꯤꯇꯤꯁꯦ ꯃꯁꯤ ꯍꯟꯊꯕ ꯊꯥꯛꯀꯤ ꯔꯥꯖꯅꯤꯇꯤꯅꯦꯅ ꯂꯧꯒꯅꯤ꯫ ꯍꯧꯖꯤꯛꯇꯤ ꯅꯝꯕꯔ 1 ꯑꯩꯈꯣꯏ ꯃꯅꯤꯄꯨꯔꯒꯤ ꯑꯄꯨꯟꯕ ꯁꯛꯇꯝꯁꯤꯗ ꯀꯔꯤꯅꯣ ꯍꯥꯏꯕꯁꯤ ꯌꯦꯡꯉꯀꯥꯟꯗ ꯄꯤꯁꯀꯤ ꯋꯥꯐꯝ, ꯑꯃꯒꯤ ꯋꯥꯐꯝꯁꯦ ꯇꯞꯅ ꯈꯟꯅꯔꯒ ꯅꯥꯒꯥꯒꯤꯁꯨ ꯃꯥꯒꯤ ꯑꯣꯏꯊꯣꯛꯄ ꯌꯥꯕ, ꯑꯣꯏꯕ ꯌꯥꯕ ꯃꯌꯥꯝꯁꯦ ꯄꯥꯏ ꯍꯥꯏꯁꯦ꯫ ꯑꯗꯨꯒ ꯅꯥꯒꯥꯒꯤ ꯍꯤꯁꯇ꯭ꯔꯤ ꯑꯗꯨ ꯂꯩꯕ ꯀꯥꯏꯅ ꯅꯥꯒꯥꯁꯤꯕꯨ ꯃꯁꯤꯡ ꯀꯌꯥꯅꯣ? ꯅꯥꯒꯥ ꯑꯃꯃꯝꯒꯤ ꯂꯩꯔꯤꯕ ꯀꯝꯃꯨꯅꯤꯇꯤ ꯑꯃꯃꯝꯒꯤ ꯃꯥꯒꯤ ꯇꯣꯉꯥꯟ ꯇꯣꯉꯥꯟꯕ ꯏꯇꯤꯍꯥꯁ ꯂꯩꯖꯩꯌꯦꯕ, ꯇꯣꯉꯥꯟ ꯇꯣꯉꯥꯟꯕ ꯁꯛꯇꯝ ꯂꯩꯌꯦꯕ, ꯇꯣꯉꯥꯟ ꯇꯣꯉꯥꯟꯕ ꯂꯣꯟ ꯂꯩꯌꯦꯕ, ꯇꯣꯉꯥꯟ ꯇꯣꯉꯥꯟꯕ ꯀꯜꯆꯔ ꯂꯩꯌꯦꯕ꯫ ꯍꯦꯛꯇ ꯄꯨꯟꯁꯤꯜꯂꯒ ꯁꯤꯡꯖꯨ ꯃꯌꯥꯝꯗꯧꯅ ꯆꯥꯕ ꯌꯥꯕ ꯄꯣꯠꯁꯨ ꯅꯠꯇꯦ꯫ ꯑꯗꯨꯅ ꯃꯁꯤꯗꯩꯗ ꯍꯦꯟꯖꯤꯟꯅ ꯄꯪꯍꯥꯏ ꯍꯥꯏꯖꯤꯟꯗꯅ, ꯑꯗꯨꯗꯤ ꯑꯆꯧꯕ ꯅꯥꯒꯥ ꯒ꯭ꯔꯨꯞ ꯑꯃꯅ ꯑꯄꯤꯛꯄ ꯅꯥꯒꯥꯅꯤ ꯍꯥꯏꯔꯤꯕ ꯒ꯭ꯔꯨꯞ ꯑꯃꯒ ꯀꯔꯝꯍꯥꯏꯅ ꯇꯧꯅ ꯃꯣꯏꯒꯤ ꯔꯤꯂꯦꯁꯟ ꯇꯧꯗꯣꯔꯤꯒꯦꯁꯦ ꯈꯪꯗꯅ, ꯏꯊꯛꯇ ꯏꯔꯥꯡꯗ ꯑꯩꯈꯣꯏꯒꯤ ꯅꯥꯒꯥ, ꯅꯥꯒꯥ, ꯅꯥꯒꯥ ꯍꯥꯏꯔꯒ ꯇꯧꯕꯁꯦ ꯑꯣꯏꯊꯣꯛꯄ ꯌꯥꯕ ꯑꯩꯈꯣꯏꯒꯤ ꯃꯣꯗꯦꯂꯤꯇꯤ ꯀꯩꯅꯣ ꯈꯔ ꯍꯥꯟꯅ ꯁꯦꯝꯕ ꯅꯠꯇꯅ, ꯃꯤꯌꯥꯝꯅ ꯄꯪꯍꯥꯏ ꯍꯥꯏꯔꯒ ꯑꯆꯧꯕ ꯁꯥꯕ, ꯑꯈꯪꯕ ꯁꯥꯕ ꯈꯔꯅ ꯉꯥꯡꯕꯁꯦ ꯃꯁꯤ ꯃꯤꯌꯥꯝꯅ ꯀꯣꯟꯅꯗꯤ ꯈꯨꯝꯃꯒ ꯃꯤꯌꯥꯝꯁꯦ ꯄꯨꯔ ꯆꯠꯄꯁꯦ ꯃꯁꯤꯗꯤ ꯇꯣꯛꯄꯤꯔꯣ ꯍꯥꯏꯕꯁꯤꯅꯤ꯫ ꯑꯗꯨꯒ ꯉꯁꯥꯏꯒꯤ ꯑꯩꯈꯣꯏꯒꯤ ꯉꯔꯥꯡꯒꯤ ꯀꯦꯕꯤꯅꯦꯠ ꯃꯤꯐꯝꯗ ꯂꯧꯈꯤꯕ ꯋꯥꯔꯦꯞꯇ 2014 ꯐꯥꯎꯕꯗ ꯂꯧꯕꯨꯛꯇ ꯁꯥꯖꯤꯟꯈꯤꯕ ꯕꯤꯜꯗꯤꯡꯁꯤꯡꯗꯤ ꯑꯀꯥꯏꯕ ꯄꯤꯗꯅꯕ ꯂꯦꯞꯅꯈ꯭ꯔꯦ ꯍꯥꯏꯕ ꯉꯔꯥꯡ ꯀꯦꯕꯤꯅꯦꯠ ꯗꯤꯁꯤꯖꯟ ꯑꯃ ꯂꯧꯈꯤꯕꯒꯤ ꯃꯇꯥꯡꯗꯨꯗ ꯍꯧꯖꯤꯛ ꯐꯥꯎꯕꯗ ꯑꯩꯈꯣꯏꯒꯤ Manipur Conservation of Paddy Land and Wetlandꯒꯤ ꯃꯇꯥꯡꯁꯤ ꯄꯨꯁꯜꯂꯛꯑꯀꯥꯟꯗ ꯃꯅꯤꯄꯨꯔꯗ ꯂꯧ ꯎꯅꯔꯤꯕ ꯃꯐꯝ ꯑꯦꯒ꯭ꯔꯤꯀꯜꯆꯔꯦꯜ ꯂꯦꯟꯁꯤꯡꯁꯦ ꯑꯌꯥꯝꯕꯅ ꯑꯗꯨꯝ ꯃꯥꯡꯁꯤꯜꯂꯛꯑꯕꯅꯦ ꯍꯧꯖꯤꯛꯁꯦ ꯍ꯭ꯌꯨꯃꯦꯟ ꯁꯦꯇꯜꯃꯦꯟꯅ ꯃꯔꯝ ꯑꯣꯏꯔꯒ꯫ ꯃꯁꯤꯗ ꯂꯅꯥꯏ ꯁꯦꯇꯜꯃꯦꯟ ꯈꯛꯇ ꯅꯠꯇꯕ ꯒꯚꯔꯟꯃꯦꯟꯠꯀꯤ ꯑꯣꯏꯕ ꯇꯣꯉꯥꯟ ꯇꯣꯉꯥꯟꯕ ꯏꯟꯐ꯭ꯔꯥꯁ꯭ꯇ꯭ꯔꯛꯆꯔ ꯄꯥꯏꯈꯠꯄ ꯈꯣꯠꯄ ꯃꯌꯥꯝꯁꯤꯅ ꯑꯩꯈꯣꯏꯒꯤ ꯂꯧꯐꯝꯁꯤꯡꯁꯦ ꯇꯞ ꯇꯞꯅ ꯁꯨꯝ ꯃꯥꯡꯁꯤꯜꯂꯛꯑꯦ ꯍꯥꯏꯕ ꯇꯥꯔꯦ꯫ ꯀꯗꯥꯏ ꯐꯥꯎꯕ ꯃꯁꯤ ꯊꯕꯛ ꯆꯨꯝꯃꯤ, ꯍꯧꯖꯤꯛꯀꯤꯁꯦ ꯑꯩ ꯍꯥꯏꯖꯒꯦ꯫ ꯍꯧꯖꯤꯛ 2014ꯗ ꯃꯣꯏꯅ ꯗꯦꯗꯂꯥꯏꯟ ꯄꯤꯅ ꯇꯧꯔꯤꯕꯁꯦ, ꯕꯦꯖꯤꯌꯥꯔ ꯑꯣꯏꯅ ꯊꯝꯃꯤꯕꯁꯤ ꯀꯔꯤꯅꯣ ꯍꯥꯏꯕ ꯃꯇꯝꯗ, Manipur Conservation and the Paddy Land and Wetland ꯃꯁꯤꯒꯤ ꯑꯦꯛꯁꯦ, ꯃꯁꯤꯒꯤ ꯃꯈꯥꯗ 2014ꯁꯤ ꯃꯈꯥꯗ ꯇꯧꯈꯤꯕꯅꯤꯅ, ꯃꯗꯨ ꯆꯠꯅꯕꯗ ꯍꯧꯕꯗꯒꯤ ꯇꯧꯁꯤ ꯍꯥꯏꯕꯒꯤ ꯋꯥꯅꯤ꯫ ꯑꯗꯨꯒꯤ ꯃꯃꯥꯡꯗꯨꯃꯗꯤ ꯁꯦꯝꯃꯁꯅꯨ꯫ ꯑꯗꯨꯅ ꯍꯧꯖꯤꯛ 2014ꯗꯒꯤ ꯍꯧꯔꯗꯤ 15, 16, 17, 18, 19, ꯍꯧꯖꯤꯛꯁꯤ ꯆꯍꯤ 5 ꯐꯥꯎꯒꯤ ꯃꯅꯨꯡꯁꯤꯗ ꯂꯩꯕꯗꯤ ꯃꯗꯨ ꯂꯣꯏꯅ ꯁꯤꯗꯣꯛꯇꯅ ꯇꯧꯒꯅꯤ꯫ ꯑꯗꯨ ꯃꯗꯨ ꯂꯩꯔꯝꯃꯒꯗꯤ ꯐꯥꯏꯟ ꯂꯧꯕ ꯈꯣꯠꯄ ꯀꯥꯏꯅ ꯍꯥꯏ꯫ ꯑꯃ ꯈꯪꯗꯦ ꯑꯃ ꯈꯪꯗꯦ, ꯍꯥꯟꯅ ꯁꯥꯔꯤ ꯃꯌꯥꯝꯁꯦ ꯑꯩꯅ ꯉꯛꯏꯕꯗꯤ ꯄꯦꯗꯤ ꯂꯦꯟꯁꯤꯗꯩꯗ ꯄꯩꯁꯥ ꯄꯥꯏꯕ, ꯁꯦꯟꯖꯥꯎ ꯄꯥꯏꯕ, ꯁꯪꯒ ꯂꯩꯕ ꯈꯔꯅ, ꯅꯠꯇ꯭ꯔꯒ ꯃꯁꯤꯗꯩꯗ MLA, ꯃꯟꯇ꯭ꯔꯤ ꯂꯣꯏ ꯌꯥꯎꯔꯝꯒꯅꯤ, ꯂꯣꯏ ꯌꯥꯎꯔꯝꯒꯗꯣꯏꯅꯤꯀꯣ꯫ ꯑꯗꯨꯅ ꯃꯁꯥ ꯃꯁꯥꯒꯤ ꯄꯣꯠꯇꯣ ꯁꯦꯐ ꯑꯣꯏꯅꯅꯕꯅꯦꯅ ꯃꯗꯨꯗꯩꯗ ꯃꯣꯏ ꯀꯛꯊꯠꯂꯨꯔꯗꯤ ꯃꯣꯏ ꯃꯁꯥ ꯃꯁꯥꯁꯨ ꯃꯈꯨꯠ ꯀꯛꯊꯠꯄꯒꯤ ꯐꯤꯕꯝ ꯂꯥꯛꯀꯗꯧꯔꯤꯕꯅꯤꯅ ꯁꯣꯏꯗꯅ ꯃꯗꯨ, ꯑꯗꯨꯅꯗꯤ ꯃꯣꯏꯅ ꯇꯧꯔꯝꯅꯤꯅ ꯃꯣꯏꯒꯤ ꯃꯇꯨꯡ ꯏꯜꯂꯒ ꯑꯇꯩ ꯑꯇꯩ ꯇꯧꯔꯛꯄ ꯃꯇꯝꯗ ꯃꯣꯏꯁꯨ ꯀꯟꯗꯕ ꯌꯥꯗꯕꯅꯤꯅ ꯁꯣꯏꯗꯅ ꯇꯧꯕ ꯑꯣꯏꯔꯝꯒꯅꯦꯅ ꯈꯜꯂꯤ꯫ ꯌꯥꯝꯅ ꯐꯕ ꯁ꯭ꯄꯤꯔꯤꯠꯇ ꯑꯣꯏꯔꯝꯃꯣꯏ꯫ ꯃꯣꯏ ꯃꯣꯏꯒꯤ ꯁꯦꯐ ꯑꯣꯏꯅꯅꯕ ꯈꯣꯠꯅꯅꯕ ꯇꯧꯕ ꯁꯣꯏꯗꯅ ꯑꯣꯏꯒꯅꯤ ꯍꯥꯏꯁꯦ ꯑꯩ ꯑꯗꯨꯃꯥꯏꯅ ꯊꯝꯖꯅꯤꯡꯉꯤ꯫ ꯑꯗꯨꯅ ꯑꯦꯅꯤꯋꯦ, ꯀꯦꯕꯤꯅꯦꯠꯅ ꯂꯧꯈ꯭ꯔꯕꯁꯦ ꯑꯩꯈꯣꯏ ꯃꯗꯨ ꯍꯦꯛꯇ ꯍꯟꯗꯣꯛꯑꯣꯏꯅ ꯑꯩꯈꯣꯏ ꯍꯥꯏꯕ ꯌꯥꯔꯣꯏ꯫ ꯇꯧꯈ꯭ꯔꯗꯤ ꯇꯧꯈ꯭ꯔꯦ꯫ ꯑꯗꯨꯕꯨ ꯁ꯭ꯄꯤꯔꯤꯠꯇꯨꯗꯤ ꯌꯥꯝ ꯅꯨꯡꯉꯥꯏꯇꯦ꯫ ꯃꯔꯝꯗꯤ ꯑꯁꯨꯛ ꯆꯥꯎꯈ꯭ꯔꯕꯁꯤꯗ ꯇꯧꯅꯤꯡ ꯇꯧꯅꯤꯡꯕ ꯇꯧꯔꯀꯥꯟꯗ ꯃꯄꯨ ꯂꯩꯇꯕ, ꯑꯥꯏꯟ ꯌꯥꯎꯗꯕꯗꯧꯅ ꯄꯪꯇꯧ ꯇꯧꯔꯒ, ꯑꯥꯏꯟ ꯌꯥꯎꯗꯅ ꯇꯧꯔꯕꯗꯨ ꯆꯩꯔꯥꯛ ꯄꯤꯒꯦꯗꯤ ꯍꯥꯏꯗ꯭ꯔꯒ ꯀꯣꯛꯄꯤꯔꯦ ꯈꯣꯠꯄꯤꯔꯦ ꯀꯥꯏꯁꯤꯗꯤ ꯚꯣꯠ ꯐꯪꯅꯕ ꯇꯧꯕ ꯃꯥꯜꯂꯤ꯫ ꯁꯦꯟꯖꯥꯎ ꯄꯥꯏꯕ ꯀꯥꯡꯕꯨꯒꯤ ꯂꯝ ꯈꯣꯞꯆꯤꯟꯕ ꯍꯥꯏꯕꯁꯤꯗꯤ ꯁꯦꯟꯖꯥꯎ ꯄꯥꯏꯕ ꯀꯥꯡꯕꯨꯅ ꯇꯧꯏ꯫ ꯂꯥꯏꯔꯕꯅ ꯂꯝ ꯈꯣꯞꯆꯤꯟꯕꯗꯤ ꯈꯨꯗꯛꯇ ꯇꯥꯟꯊꯣꯛꯏ꯫ ꯁꯦꯟꯖꯥꯎ ꯄꯥꯏꯕꯅ ꯇꯧꯕꯗꯤ ꯇꯥꯟꯊꯣꯛꯇꯦ꯫ ꯑꯗꯨꯒ ꯑꯔꯥꯟꯕꯗꯨ ꯑꯆꯨꯝꯕ ꯑꯣꯏꯅꯕ ꯄꯇꯥ ꯐꯥꯎ ꯄꯤꯁꯤꯜꯂꯛꯏ꯫ ꯑꯦꯅꯤꯋꯦ, ꯍꯧꯖꯤꯛ ꯍꯥꯏꯔꯤꯕ ꯁꯔꯀꯥꯔꯒꯤ ꯐꯤꯔꯦꯞꯁꯦ ꯃꯁꯤꯗ ꯀꯅꯥ ꯀꯅꯥ ꯇꯛꯊꯣꯛꯀꯗꯧꯔꯤꯒꯦ, ꯀꯔꯝ ꯀꯔꯝ ꯇꯛꯊꯣꯛꯀꯗꯧꯔꯤꯒꯦꯁꯦ ꯋꯥꯏꯠ ꯄꯦꯄꯔ ꯑꯣꯏꯅ ꯃꯌꯥꯝꯗ ꯄꯨꯊꯣꯛꯄꯤꯌꯨ ꯍꯥꯏꯕꯁꯦ ꯑꯩ ꯍꯥꯏꯖꯅꯤꯡꯉꯤ꯫ ꯅꯠꯇꯅ ꯁꯨꯞꯅꯝꯗ ꯍꯦꯛꯇ ꯇꯧꯁꯤꯟꯕꯒꯤ ꯃꯍꯨꯠꯇ ꯀꯔꯝ ꯀꯔꯝꯕ ꯀꯦꯟꯗ꯭ꯔꯗ, ꯀꯔꯝ ꯀꯔꯝꯕ ꯑꯦꯔꯤꯌꯥꯗ, ꯆꯤꯡꯗ ꯅꯠꯇ꯭ꯔꯒ ꯇꯝꯗ, ꯑꯦꯅꯤ ꯁꯤꯒꯨꯝꯕ ꯃꯌꯥꯝꯁꯤꯗꯩꯁꯤꯗ ꯁꯤꯡꯈꯩꯁꯦ ꯁꯤ ꯑꯩꯈꯣꯏꯅ ꯁꯦꯞ ꯑꯣꯏꯔꯦ, ꯃꯁꯤꯡꯈꯩꯁꯦ ꯀꯣꯛꯄꯤꯔꯦ, ꯁꯤꯡꯈꯩꯁꯤꯅ ꯌꯥꯔꯦ ꯍꯥꯏꯕꯁꯦ ꯋꯥꯏꯠ ꯄꯦꯄꯔ ꯑꯣꯏꯅ ꯄꯨꯊꯣꯛꯄ ꯅꯠꯇ꯭ꯔꯒꯗꯤ ꯃꯤꯌꯥꯝꯅ ꯊꯥꯖꯔꯣꯏ, ꯇꯧꯁꯤꯟꯅꯕ ꯃꯥꯟꯒꯅꯤ꯫ ꯃꯔꯛꯁꯤꯗꯩꯗ ꯁꯤꯒꯨꯝꯕ ꯈꯨꯗꯣꯡꯆꯥꯕ ꯂꯧꯔꯒ ꯆꯠꯅꯕꯤ ꯈꯔꯅ ꯑꯃꯨꯛ ꯌꯦꯞꯄꯦ ꯍꯥꯏꯔꯒ ꯃꯔꯛꯁꯤꯗ ꯉꯔꯥꯡꯗ ꯁꯥꯕ ꯃꯌꯥꯝꯗꯨꯁꯨ ꯍꯥꯟꯅꯩꯅꯦ ꯍꯥꯏꯖꯤꯜꯂꯒ ꯑꯃꯨꯛ ꯇꯧꯔꯛꯀꯅꯤ꯫ ꯑꯗꯨꯅ ꯊꯃꯣꯏ ꯁꯦꯡꯅ ꯍꯥꯏꯔꯤꯕ ꯆꯍꯤ 5ꯒꯤ ꯃꯅꯨꯡꯁꯤꯒꯤ ꯋꯥꯡꯃꯗ ꯇꯧꯕꯗꯨ ꯑꯆꯨꯝꯕ ꯆꯞ ꯆꯥꯅ ꯁꯔꯀꯥꯔꯅ, ꯀꯦꯕꯤꯅꯦꯠꯅ ꯆꯞ ꯆꯥꯅ ꯂꯧꯕꯤꯒꯦ ꯍꯥꯏꯔꯒꯗꯤ ꯋꯥꯏꯠ ꯄꯦꯄꯔ ꯑꯣꯏꯅ ꯄꯨꯊꯣꯛꯄꯤꯔꯣ, ꯁꯤꯒꯤ ꯂꯝꯁꯤꯅ ꯁꯤ, ꯁꯤ, ꯁꯤ ꯍꯥꯏꯅ ꯈꯕꯔꯗ ꯆꯥꯎꯅ ꯐꯣꯡꯗꯣꯛꯄꯤꯔꯒꯀꯣ꯫ ꯍꯥꯏꯗꯤ ꯊꯕꯛ ꯍꯥꯞꯄꯒꯤ ꯐꯣꯡꯉꯤꯗꯅ, ꯑꯃ ꯇꯧꯔꯤ ꯐꯣꯡꯉꯤꯗꯅ, ꯁꯨꯃꯥꯏꯅ ꯇꯧꯅ ꯁꯤꯡꯈꯩꯁꯦ ꯁꯤꯡꯈꯩꯗꯤ ꯌꯥꯔꯦ ꯍꯥꯏꯔꯒꯗꯤ ꯀꯅꯥ ꯀꯅꯥ ꯃꯤꯆꯪ ꯆꯪꯉꯤ, ꯀꯅꯥꯒꯤ ꯄ꯭ꯂꯣꯠꯅꯣ, ꯀꯅꯥꯒꯤꯅꯣ, ꯀꯅꯥꯒꯤ ꯂꯧꯐꯝꯅꯣ ꯀꯥꯏꯁꯦ ꯃꯁꯤ ꯌꯦꯡꯉꯀꯥꯟꯗ ꯃꯤꯁꯦ ꯃꯁꯛꯁꯦ ꯑꯗꯨꯝ ꯃꯊꯪ ꯃꯊꯪ ꯆꯣꯡꯊꯣꯛꯆꯔꯛꯀꯅꯤ꯫ ꯁ꯭ꯋꯥꯏꯗꯒꯤ ꯁꯤꯀꯤ ꯑꯅꯥ ꯄꯥꯏꯕ ꯀꯥꯡꯕꯨꯁꯤꯡꯗꯤ ꯑꯃꯠꯇ ꯑꯣꯏꯔꯝꯃꯣꯏ ꯍꯥꯏꯅ ꯑꯩꯅ ꯑꯗꯨꯃꯥꯏꯅ ꯊꯝꯖꯅꯤꯡꯉꯤ꯫ 2014 ꯐꯥꯎꯕꯒꯤ ꯃꯅꯨꯡꯗ ꯌꯥꯝꯅ ꯑꯥꯏꯟ ꯀꯥꯏꯕ ꯃꯑꯣꯡꯗ, ꯌꯥꯝꯅ ꯐꯖꯗꯕ ꯃꯑꯣꯡꯗ ꯇꯧꯔꯝꯕꯁꯤꯡꯁꯨ ꯃꯁꯤ ꯑꯗꯨꯝ ꯊꯕꯛꯇꯤ ꯄꯥꯏꯈꯠꯄ ꯑꯗꯨꯝ ꯌꯥꯕ꯭ꯔꯥ? ꯑꯅꯧꯕꯁꯨ ꯍꯦꯛꯇ ꯍꯥꯞꯆꯤꯜꯂꯛꯀꯗꯧꯔꯤꯕꯅꯦ ꯁꯤꯗꯩꯗ꯫ ꯀꯨꯏꯔꯝꯅꯤ ꯁꯥꯕ ꯀꯥꯏꯅ꯫ ꯑꯗꯨꯒ ꯑꯇꯣꯞꯄ ꯃꯌꯥꯝꯁꯤꯗꯩ ꯈꯤꯇꯪ ꯊꯩꯗꯣꯛꯑꯒ ꯈꯔ ꯑꯩꯈꯣꯏꯒꯤ ꯅꯨꯡꯉꯥꯏꯕ ꯄꯥꯎꯗ CMHT ꯀꯥꯔꯗꯁꯦ ꯒꯨꯋꯥꯍꯥꯇꯤꯗꯁꯨ ꯂꯥꯌꯦꯡꯕ ꯌꯥꯔꯅꯤ, ꯍꯣꯁꯄꯤꯇꯥꯜ 10ꯒꯁꯨ MOU sign ꯇꯧꯅꯔꯒꯅꯤ ꯍꯥꯏꯕ ꯍꯦꯜꯊ ꯃꯤꯅꯤꯁꯇꯔ L ꯖꯌꯟꯇꯀꯨꯃꯥꯔꯒꯤ ꯄꯥꯎ ꯑꯃ ꯌꯥꯎꯔꯦ꯫ ꯇꯁꯦꯡꯕꯃꯛꯀꯤꯗꯤ ꯃꯁꯤ ꯃꯌꯥꯝꯗ ꯑꯩꯈꯣꯏꯒꯤ ꯔꯤꯂꯤꯐ ꯄꯤꯕ ꯍꯥꯏꯇꯥꯔꯦ, ꯂꯥꯌꯦꯡꯕꯒꯤ, ꯑꯅꯥ ꯂꯥꯌꯦꯡꯒꯤ ꯍꯤꯔꯝꯗ ꯀꯥꯟꯅꯕ ꯈꯔ ꯄꯤꯕ, ꯃꯤꯌꯥꯝꯒꯤ ꯈꯨꯗꯣꯡꯆꯥꯅꯕꯒꯤꯗꯃꯛꯇ ꯄꯥꯏꯈꯠꯄꯅꯤ꯫ ꯃꯁꯤꯗꯤ ꯑꯐꯕ ꯈꯣꯡꯊꯥꯡꯅꯦꯅ ꯈꯜꯂꯤ꯫ ꯌꯥꯝ ꯐꯩ, ꯌꯥꯝ ꯐꯩ꯫ ꯑꯩꯈꯣꯏꯒꯤ ꯅꯥꯔꯥꯌꯅ ꯁꯨꯄꯔ ꯁ꯭ꯄꯦꯁꯤꯌꯦꯂꯤꯁ ꯍꯣꯁꯄꯤꯇꯥꯜ ꯍꯥꯏꯕ ꯑꯃ ꯂꯩ ꯃꯥꯜꯂꯦꯀꯣ꯫ ꯃꯁꯤ ꯌꯥꯝꯅ ꯑꯆꯧꯕ ꯁ꯭ꯄꯦꯁꯤꯌꯦꯂꯤꯁ ꯃꯌꯥꯝ ꯑꯃꯒꯤ, ꯂꯥꯏꯅꯥ ꯃꯌꯥꯝ ꯑꯃꯒꯤ ꯇꯧꯕꯅꯤ꯫ ꯑꯗꯨꯅ ꯃꯅꯤꯄꯨꯔꯗ ꯂꯩꯔꯤꯕꯁꯤꯡꯁꯤꯗ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯁꯦ ꯃꯁꯤ ꯄꯤꯕ ꯅꯠꯇꯅ, ꯒꯧꯍꯥꯇꯤꯒꯁꯤ ꯑꯩꯈꯣꯏꯒꯤ ꯂꯝꯗꯝꯁꯤꯒꯤ ꯃꯤꯁꯤꯡꯁꯤꯅ ꯑꯅꯥꯕꯁꯤ ꯌꯥꯝ ꯌꯦꯡꯕ ꯆꯠꯂꯦ ꯍꯥꯏꯖꯔꯤꯕ꯫ ꯃꯣꯏꯗꯁꯨ ꯍꯥꯏꯔꯤꯕ ꯍꯛꯁꯦꯜꯒꯤ ꯃꯇꯦꯡ ꯂꯨꯄꯥ ꯂꯥꯈ 2ꯒ ꯄꯤꯕꯒꯤ ꯀꯩꯅꯣꯁꯤꯒꯤ ꯀꯥꯔꯗꯁꯤ ꯄꯤꯗꯅ ꯈꯣꯠꯇꯅ ꯇꯧꯕ ꯍꯥꯏꯕꯁꯦ, ꯃꯁꯤꯗꯤ ꯌꯥꯝ ꯐꯕ ꯈꯣꯡꯊꯥꯡꯅꯤ꯫ ꯑꯗꯨꯒ ꯃꯅꯤꯄꯨꯔꯒꯤ ꯍꯟꯗꯛꯀꯤ ꯂꯩꯔꯤꯕ ꯁꯔꯀꯥꯔꯁꯤꯗ ꯌꯥꯝ ꯅꯨꯡꯉꯥꯏꯕꯗꯤ ꯑꯩꯈꯣꯏꯒꯤ ꯍꯛꯁꯦꯜꯒꯤ ꯇꯦꯡꯕꯥꯡꯁꯤꯗꯩꯗ ꯚꯥꯔꯠ ꯁꯔꯀꯥꯔꯒꯤꯁꯨ ꯂꯩꯔꯦ, ꯄ꯭ꯔꯥꯏꯝ ꯃꯤꯅꯤꯁꯇꯔꯒꯤ, ꯑꯗꯨ ꯄ꯭ꯂꯁ ꯃꯅꯤꯄꯨꯔꯒꯤ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯁꯦ ꯃꯁꯤꯃꯗꯤ ꯂꯩꯇ ꯂꯥꯏꯔꯁꯤꯡ ꯑꯗꯨꯒ ꯗꯥꯎꯟ ꯇ꯭ꯔꯣꯗꯟꯗ ꯂꯩꯔꯤꯕ ꯃꯤꯁꯤꯡꯁꯤꯒꯤ ꯌꯥꯝꯅ ꯑꯐꯕ ꯄꯣꯠ ꯑꯃꯅꯦꯅ ꯈꯟꯖꯅꯤꯡꯉꯤ꯫ ꯑꯗꯨꯅ ꯍꯣꯁꯄꯤꯇꯥꯜ ꯑꯃꯒꯤ ꯋꯥ ꯅꯠꯇꯅ ꯑꯇꯩ ꯑꯇꯩꯁꯨ ꯗꯔꯀꯥꯔ ꯂꯩꯔꯒꯗꯤ ꯍꯦꯟꯅ ꯆꯤꯐ ꯃꯤꯅꯤꯁꯇꯔꯅ ꯑꯃꯁꯨꯡ ꯃꯔꯤ ꯂꯩꯅꯕ ꯑꯗꯨꯒꯤ ꯃꯦꯗꯤꯀꯦꯜ ꯃꯤꯅꯤꯁꯇꯔꯅ ꯑꯩꯈꯣꯏꯒꯤ ꯃꯁꯤ ꯌꯦꯡꯁꯤꯟꯕꯤꯔꯦ ꯍꯥꯏꯔꯀꯥꯟꯗ ꯃꯤꯑꯣꯏꯕꯒꯤ ꯍꯛꯆꯥꯡ ꯐꯍꯟꯕ ꯍꯥꯏꯕꯁꯦ ꯂꯟꯗꯒꯤꯁꯨ ꯍꯛꯆꯥꯡꯅ ꯍꯦꯟꯅ ꯃꯔꯨ ꯑꯣꯏ꯫ ꯑꯗꯨꯅ ꯃꯁꯤ ꯈꯟꯊꯕꯤꯔꯀꯥꯟꯗ ꯍꯟꯗꯛꯀꯤꯁꯤꯗꯤ ꯑꯆꯧꯕ, ꯍꯥꯏꯗꯤ ꯃꯟꯇ꯭ꯔꯤꯃꯛꯅ ꯍꯥꯏꯔꯤꯗꯨꯅꯤ, ꯏꯇꯤꯍꯥꯁꯤꯛ ꯑꯣꯏꯕꯅꯦ, ꯏꯇꯤꯍꯥꯁꯤꯛ ꯑꯣꯏꯕ ꯄꯣꯠ ꯑꯃꯅꯦ ꯁꯦ, ꯑꯗꯨꯃꯥꯏꯅ ꯑꯗꯨꯝ ꯊꯝꯖꯅꯤꯡꯉꯤ꯫ ꯒꯚꯔꯟꯃꯦꯟꯠꯀꯤ, ꯏꯟꯗꯤꯌꯥ ꯒꯚꯔꯟꯃꯦꯟꯠꯀꯤꯁꯨ, ꯑꯗꯒꯤ ꯁ꯭ꯇꯦꯠ ꯒꯚꯔꯟꯃꯦꯟꯠ, ꯃꯅꯤꯄꯨꯔ ꯒꯚꯔꯟꯃꯦꯟꯠꯀꯤꯁꯨ ꯍꯦꯜꯊ ꯁ꯭ꯀꯤꯝ ꯃꯌꯥꯝ ꯑꯃ ꯂꯩꯔꯦ꯫ ꯁꯤꯒꯤ ꯀꯥꯟꯅꯕꯁꯤ ꯃꯤꯌꯥꯝꯗ ꯌꯥꯝ ꯂꯥꯏꯕ ꯃꯑꯣꯡꯗ, ꯄ꯭ꯔꯖꯥ ꯃꯤꯌꯥꯝꯗ ꯑꯔꯥꯏꯕ ꯃꯑꯣꯡꯗ ꯌꯥꯝ ꯊꯨ ꯊꯨꯅ ꯐꯪꯍꯟꯕ ꯌꯥꯕꯒꯤ ꯊꯕꯛꯁꯤꯁꯨ ꯑꯗꯨꯝ ꯄꯥꯏꯈꯠꯍꯟꯅꯤꯡꯉꯦ ꯍꯥꯏꯕ ꯇꯥꯔꯦ꯫ ꯂꯣꯏꯅ ꯂꯣꯏꯁꯤꯜꯂꯛꯄꯗ ꯇꯦꯟꯇꯛꯅ ꯑꯣꯖꯥ, ꯄꯥꯀꯤꯁꯇꯥꯟꯒꯤ ꯍꯥꯟꯅꯒꯤ ꯄ꯭ꯔꯁꯤꯗꯦꯟꯠ ꯄꯔꯚꯦꯖ ꯃꯨꯁꯥꯔꯐ ꯁꯤꯕꯒꯤ ꯆꯩꯔꯥꯛ ꯄꯤꯅꯕ ꯁ꯭ꯄꯦꯁꯦꯜ ꯀꯣꯔꯠ ꯑꯃꯅ ꯂꯥꯎꯊꯣꯛꯈ꯭ꯔꯦ ꯍꯥꯏꯕ ꯄꯥꯎ ꯌꯥꯎꯔꯦ꯫ ꯃꯔꯨꯑꯣꯏꯅ ꯃꯁꯤ ꯑꯩꯈꯣꯏꯒꯤ ꯀꯩꯅꯣꯗ, ꯀꯟꯁꯇꯤꯇ꯭ꯌꯨꯁꯟ ꯀꯩꯅꯣ ꯁꯁꯄꯦꯟ ꯇꯧꯔꯒ, ꯆꯠꯅꯍꯟꯗꯅ ꯊꯝꯃꯒ ꯑꯩꯈꯣꯏꯒꯤ ꯏꯃꯥꯔꯖꯦꯟꯁꯤꯒꯤ ꯂꯥꯎꯊꯣꯛꯈꯤꯕ ꯃꯤꯌꯥꯝꯒꯤ ꯃꯥꯌꯣꯛꯇ ꯂꯩꯈꯤꯕꯒꯤ ꯀꯣꯔꯠꯅ ꯂꯧꯈꯠꯂꯛꯄ ꯈꯣꯡꯊꯥꯡꯅꯤ꯫ ꯄꯔꯚꯦꯖ ꯃꯨꯁꯥꯔꯐꯀꯤ ꯃꯊꯛꯇ ꯑꯥꯏꯟꯒꯤ ꯃꯤꯠꯌꯦꯡꯗ ꯃꯇꯝ ꯀꯨꯏꯅ ꯆꯪꯖꯔꯒꯁꯨ ꯑꯥꯏꯟꯅ ꯉꯝꯃꯦ ꯍꯥꯏꯕꯗꯨꯃꯗꯤ ꯎꯠꯂꯛꯏ ꯍꯥꯏꯕ ꯇꯥꯔꯦ, ꯑꯣꯖꯥ꯫ ꯌꯥꯏ, ꯄꯥꯀꯤꯁꯇꯥꯟꯁꯤꯗꯤꯀꯣ, ꯄꯥꯀꯤꯁꯇꯥꯟꯁꯤꯗꯤ ꯐꯦꯜ ꯁ꯭ꯇꯦꯠ ꯍꯥꯏꯅ ꯃꯌꯥꯝ ꯍꯥꯏꯅꯔꯕꯅꯤ꯫ ꯃꯣꯏꯗꯤ ꯃꯤꯂꯤꯇꯔꯤ ꯀꯨ ꯇꯧꯗꯨꯅ ꯁꯥꯁꯣꯟꯁꯦ ꯍꯦꯛꯇ ꯄꯥꯏꯕ ꯈꯣꯠꯄ, ꯃꯣꯏ ꯁꯥꯁꯣꯟ ꯂꯩꯇꯦ꯫ ꯑꯗꯒꯤ ꯃꯣꯏ ꯇꯁꯦꯡꯅ ꯍꯥꯏꯁꯤꯅꯤ, ꯏꯁꯂꯥꯝꯅ ꯃꯣꯏꯒꯤ ꯈ꯭ꯋꯥꯏꯗꯒꯤ ꯃꯣꯏꯒꯤ ꯁ꯭ꯇꯦꯠ ꯔꯤꯂꯤꯖꯟꯒ ꯑꯣꯏꯕꯅꯤꯅ ꯃꯣꯏꯗ ꯙꯔꯃꯒꯤꯁꯨ ꯃꯣꯏꯒꯤꯗꯨ ꯅꯠꯇ꯭ꯔꯗꯤ ꯌꯥꯗꯕ꯫ ꯑꯗꯣ ꯃꯣꯏꯗꯤ ꯑꯉꯝ ꯑꯉꯝꯕꯅ ꯆꯥꯕ ꯀꯩꯅꯣꯅꯤ꯫ ꯖꯦꯅꯔꯦꯜ ꯃꯨꯁꯥꯔꯐꯁꯦ ꯐꯔꯝꯕ ꯌꯥꯏ, ꯐꯠꯂꯝꯗꯕ ꯌꯥꯏ, ꯃꯗꯨ ꯃꯣꯏꯒꯤ ꯃꯅꯨꯡꯒꯤ ꯋꯥꯅꯤ꯫ ꯑꯩꯈꯣꯏꯒ ꯚꯥꯔꯠꯇꯤ ꯃꯇꯝ ꯄꯨꯝꯅꯃꯛꯇ ꯄꯥꯀꯤꯁꯇꯥꯟꯒꯗꯤ ꯑꯗꯨꯝ, ꯄꯥꯀꯤꯁꯇꯥꯟꯒ ꯚꯥꯔꯠꯀꯗꯤ ꯏꯁꯤꯡꯒ ꯊꯥꯎ ꯑꯣꯏꯗꯨꯅ ꯑꯗꯨꯝ ꯂꯩꯕꯅꯤ꯫ 207ꯗ ꯃꯥꯅ ꯀꯣꯟꯁꯇꯤꯇ꯭ꯌꯨꯁꯟ ꯁꯦꯝꯗꯣꯛꯇꯨꯅ ꯃꯥꯅ ꯄꯨꯔꯥ ꯃꯥꯔꯁꯦꯜ ꯂꯣꯒꯤ ꯚꯥꯞꯇ ꯃꯥꯅ ꯆꯂꯥꯏꯕꯒꯗꯣ ꯃꯗꯨꯒꯤ ꯄꯦꯟꯗꯕ ꯃꯌꯥꯝ ꯑꯃ ꯍꯧꯖꯤꯛꯇꯤ ꯃꯣꯏꯒꯤ ꯀꯣꯔꯠꯅ ꯂꯥꯛꯑꯦ꯫ ꯀꯣꯔꯠꯀꯤ ꯀꯔꯤ, ꯃꯥꯗꯤ ꯍꯧꯖꯤꯛꯇꯤ ꯑꯩꯈꯣꯏꯒꯤ ꯀꯩꯅꯣꯗ, ꯗꯨꯕꯥꯏꯗ ꯃꯁꯥ ꯂꯥꯌꯦꯡꯕꯒꯤꯅꯦꯅ ꯆꯠꯈ꯭ꯔꯀꯥꯟꯗ ꯍꯧꯖꯤꯛ ꯐꯥꯎꯕ ꯑꯗꯨꯝ ꯗꯨꯕꯥꯏꯗ ꯍꯜꯂꯛꯇ꯭ꯔꯕꯅꯤꯅ ꯃꯇꯝꯗꯨꯗ ꯃꯥ ꯑꯦꯁꯥꯏꯂꯝ ꯁꯣꯏ ꯂꯧꯅ ꯂꯩꯔꯛꯄ ꯌꯥꯏ꯫ ꯑꯗꯨꯅ ꯄꯥꯀꯤꯁꯇꯥꯟ ꯒꯚꯔꯟꯃꯦꯟꯠꯅ ꯃꯗꯨꯗ ꯀꯔꯤ ꯇꯧꯒꯗꯒꯦ ꯑꯗꯨꯗꯤ ꯑꯩꯈꯣꯏ ꯌꯦꯡꯕ ꯇꯥꯏ꯫ ꯑꯗꯨꯅ ꯃꯣꯏꯒꯤꯗꯤ ꯑꯄꯥꯏ ꯑꯄꯥꯏꯕꯅ ꯑꯃꯕꯨ ꯅꯝꯊꯕ, ꯑꯃꯕꯨ ꯍꯥꯠꯇꯣꯛꯅꯕ ꯑꯃ ꯇꯧꯕ ꯀꯩꯗꯧꯕꯁꯦ ꯄꯥꯀꯤꯁꯇꯥꯟꯒꯤ ꯍꯦꯛ ꯍꯧꯔꯛꯄꯗꯒꯤ ꯍꯧꯅ ꯉꯁꯤ ꯐꯥꯎꯗ ꯇꯧꯗꯨꯅ ꯂꯥꯛꯏ꯫ ꯑꯗꯨꯅ ꯄꯥꯀꯤꯁꯇꯥꯟꯒ ꯚꯥꯔꯠꯀ ꯌꯦꯡꯅꯕ ꯃꯇꯝꯗꯗꯤ ꯗꯤꯃꯣꯀ꯭ꯔꯦꯁꯤꯒ ꯍꯥꯏꯁꯤꯗꯤ ꯄꯥꯀꯤꯁꯇꯥꯟꯗꯗꯤ ꯁꯨꯡꯂꯩ ꯂꯩꯇ꯭ꯔꯕꯅꯦ ꯂꯧꯏ꯫ ꯑꯗꯨꯅ ꯃꯣꯏ ꯏꯠ ꯏꯁ ꯍꯥꯏꯗꯤ ꯀꯩꯁꯨ ꯑꯉꯛꯄ ꯑꯃ ꯑꯣꯏꯗ꯭ꯔꯦ ꯍꯥꯏꯖꯔꯤꯕ꯫ ꯑꯗꯨꯅ ꯌꯦꯁ, ꯄꯥꯀꯤꯁꯇꯥꯟꯒꯤ ꯂꯣꯅ ꯀꯗꯥꯏ ꯐꯥꯎꯕ ꯖꯦꯅꯔꯦꯜ ꯃꯨꯁꯥꯔꯐꯇ ꯃꯣꯏꯅ ꯁꯤꯕꯒꯤ ꯆꯩꯔꯥꯛ ꯄꯤꯔꯤꯁꯦ ꯇꯧꯕ ꯉꯝꯒꯗꯒꯦ ꯍꯥꯏꯕꯗꯨꯗꯤ ꯑꯩꯈꯣꯏꯒꯤ ꯂꯥꯛꯀꯗꯧꯔꯤꯕ ꯏꯇꯤꯍꯥꯁꯀꯤ ꯑꯩꯈꯣꯏꯒꯤ ꯆꯦꯞꯇꯔꯗ ꯑꯗꯨꯝ ꯌꯥꯎꯔꯛꯀꯅꯤ ꯍꯥꯏꯅ ꯈꯟꯖꯩ꯫ ꯌꯥꯝ ꯅꯨꯡꯉꯥꯏꯖꯩ꯫ ꯉꯁꯤ ꯇꯣꯝ ꯇꯤꯚꯤꯒꯤ ꯗ ꯃꯣꯔꯅꯤꯡ ꯇꯣꯛ ꯔꯦꯖꯤꯡ ꯗ ꯚꯣꯏꯁꯀꯤ ꯊꯧꯔꯝꯗ ꯑꯣꯖꯥ ꯂꯩꯍꯧꯊꯥꯕꯝ ꯁꯔꯠꯆꯟꯗ꯭ꯔ ꯂꯦꯡꯕꯤꯔꯛꯇꯨꯅ ꯉꯁꯤꯒꯤ ꯊꯧꯔꯝ ꯃꯄꯨꯡ ꯐꯥꯍꯟꯕꯤꯕꯒꯤꯗꯃꯛꯇ ꯑꯣꯖꯥꯕꯨ ꯑꯃꯨꯛ ꯍꯟꯅ ꯊꯥꯒꯠꯆꯔꯤ꯫ ꯉꯁꯤꯒꯤ ꯑꯣꯏꯅꯗꯤ ꯗ ꯃꯣꯔꯅꯤꯡ ꯇꯣꯛ ꯔꯦꯖꯤꯡ ꯗ ꯚꯣꯏꯁꯀꯤ ꯊꯧꯔꯝ ꯃꯇꯥꯡꯁꯤꯗ ꯂꯣꯏꯁꯤꯟꯖꯔꯦ꯫ ꯍꯌꯦꯡ ꯄꯨꯡꯐꯝ ꯑꯁꯤꯃꯛꯇꯗ ꯗ ꯃꯣꯔꯅꯤꯡ ꯇꯣꯛ ꯔꯦꯖꯤꯡ ꯗ ꯚꯣꯏꯁꯀꯤ ꯊꯧꯔꯝ ꯑꯃꯨꯛ ꯄꯨꯗꯨꯅ ꯂꯥꯛꯆꯒꯦ꯫ ꯃꯇꯝ ꯑꯗꯨ ꯐꯥꯎꯕꯗꯪꯗꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫